ꯚꯣꯠ ꯍꯥꯏꯗꯣꯛꯂ ꯃꯇꯨꯡ ꯖꯤꯔꯤꯕꯥꯝꯗꯒꯤ ꯁꯣꯏꯕꯝ ꯁꯔꯠ ꯍꯥꯠꯇꯣꯛꯄꯤꯈꯤ꯫ ꯑꯁꯦꯡꯕ ꯄꯥꯎ ꯑꯃꯗꯤ ꯇꯣꯛꯉꯥꯒꯤ ꯃꯔꯛꯇ ꯈꯟꯗꯣꯛꯐꯝ ꯈꯪꯗ꯭ꯔꯤꯉꯩ ꯂꯩꯈꯤꯗ꯭ꯔꯕ ꯁꯣꯏꯕꯝ ꯁꯔꯠ ꯀꯨꯃꯥꯔ ꯀꯣꯡꯒ꯭ꯔꯦꯁ ꯋꯥꯀꯔ ꯑꯣꯏꯕꯒꯤ ꯃꯊ꯭ꯋꯥꯏ ꯃꯥꯡꯕꯅꯤ ꯍꯥꯏꯕ ꯐꯥꯎ ꯇꯥꯔꯛꯂꯤ꯫ ꯀꯨꯀꯤ ꯂꯥꯟꯁꯤ ꯃꯥꯂꯦꯝꯒꯤ ꯂꯥꯟꯖꯥꯎꯗꯒꯤ ꯍꯦꯟꯅ ꯂꯨꯕ ꯃꯥꯜꯂꯤ꯫ ꯃꯁꯤꯅꯅꯤ ꯁꯨꯄꯔ ꯄꯥꯋꯔ ꯏꯟꯗꯤꯌꯥꯅ ꯉꯁꯤ ꯐꯥꯎ ꯂꯣꯏꯁꯤꯟꯕ ꯉꯝꯗ꯭ꯔꯤꯕ꯫ ꯅꯣꯛꯅꯤꯡꯗ꯭ꯔꯥ? ꯏꯔꯥꯡꯁꯤ ꯂꯩꯔꯤꯃꯈꯩ ꯇꯣꯡꯖꯕ ꯃꯤꯑꯣꯏꯁꯤꯡꯁꯨ ꯂꯩꯔꯕ꯭ꯔꯥ ꯍꯥꯏꯕꯁꯤ ꯃꯤꯌꯥꯝꯒꯤ ꯋꯥꯍꯪ ꯑꯣꯏꯔꯛꯂꯤ꯫ ꯑꯃꯨꯛꯁꯨ ꯑꯦꯛꯇꯤꯚꯤꯁ ꯍꯥꯏꯕꯁꯤꯅ ꯄ꯭ꯔꯦꯁꯔ ꯄꯤꯕꯅꯤ, ꯄꯣꯂꯤꯇꯤꯁꯤꯌꯥꯟ ꯍꯥꯏꯕꯁꯤꯅ ꯄ꯭ꯔꯦꯁꯔꯗꯨꯒ ꯊꯦꯡꯅꯗꯨꯅ ꯊꯕꯛ ꯇꯧꯕꯅꯤ꯫ ꯉꯁꯤꯒꯤ ꯁꯟꯗꯦ ꯄꯥꯎꯗꯝ ꯈꯨꯜꯗ ꯃꯤꯌꯥꯝꯒꯤ ꯋꯥꯍꯪꯒ ꯂꯣꯏꯅꯅ ꯃꯤꯠꯌꯦꯡ ꯇꯥꯃꯤꯟꯅꯔꯁꯤ ꯑꯣꯅꯔꯦꯕꯜ MP doctor Angomcha Bimol ꯑꯀꯣꯏꯖꯝꯒꯤ ꯑꯈꯟꯅꯕ ꯏꯟꯇꯔꯚ꯭ꯌꯨ꯫ ꯃꯅꯤꯄꯨꯔ ꯊꯨꯒꯥꯏꯒꯦ ꯈꯟꯕ ꯀꯣꯟꯐ꯭ꯂꯤꯛꯁꯦ, ꯑꯗꯒꯤ ꯆꯠꯊꯔꯤꯈꯩ ꯑꯣꯏꯖꯕ ꯃꯣꯏꯒꯤ ꯏꯝꯄꯣꯔꯇꯦꯟꯁ ꯂꯩꯒꯗꯕ ꯀꯥꯡꯕꯨꯗꯨꯅ ꯅꯝꯗꯅ ꯇꯥꯅꯕ ꯁꯤꯜꯂꯛꯄꯅꯦꯕ ꯁꯤꯁꯦꯀꯣ꯫ ꯄꯤꯁ, ꯄꯤꯁ ꯍꯥꯏꯅ ꯉꯥꯡꯕ ꯌꯥꯔꯣꯏꯕ꯫ ꯄꯤꯁ ꯍꯥꯏꯁꯦ ꯀꯩꯅꯣ ꯍꯥꯏꯗ ꯖꯁꯇꯤꯁ ꯌꯥꯎꯗꯗꯤ ꯌꯥꯗꯦꯕ꯫ ꯑꯗꯨꯛ ꯆꯥꯎꯅ ꯚꯥꯏꯂꯦꯟꯁ ꯊꯣꯛꯏꯁꯤꯗꯩꯗ "ꯋꯤ ꯀꯟꯗꯦꯝ" ꯍꯥꯏꯔꯛꯈꯤꯗ꯭ꯔꯕ ꯌꯥꯎꯔꯤꯅꯦꯕ, ꯔꯦꯁꯄꯣꯟꯁꯤꯕꯜ ꯑꯣꯏꯅ ꯂꯩꯉꯥꯛꯄꯗ ꯌꯥꯎꯔꯤꯗꯨ꯫ ꯑꯣꯖꯥ, ꯑꯍꯥꯟꯕ ꯋꯥꯍꯪꯁꯦ, ꯏꯂꯦꯛꯁꯟꯒꯤ ꯔꯤꯖꯜꯠ ꯍꯦꯛ ꯍꯥꯏꯗꯣꯛꯄꯗꯒꯤ ꯖꯤꯔꯤꯕꯥꯝꯗ ꯑꯣꯏꯔꯛꯂꯤꯕ ꯐꯤꯕꯝꯁꯦ ꯀꯔꯝ ꯍꯥꯏꯅ ꯎꯕꯤ? ꯉꯁꯥꯏꯒꯤꯅꯦ, ꯑꯩꯈꯣꯏꯒꯤ ꯚꯦꯁꯇꯦꯗ ꯏꯟꯇꯔꯦꯁ ꯈꯔ ꯌꯥꯎꯔꯦ ꯇꯥꯛꯏꯅꯦ ꯁꯦ꯫ ꯏꯔꯥꯡ ꯑꯃ ꯁꯨꯃꯥꯏꯅ ꯊꯣꯛꯄꯁꯦ ꯏꯟꯗꯤꯌꯥꯗ ꯍꯞꯇꯥ ꯑꯃꯅꯤꯗ ꯁꯥꯡꯉꯗ ꯂꯣꯏꯁꯤꯟꯒꯗꯕꯁꯦ, ꯆꯍꯤ ꯍꯦꯟꯖꯜꯂꯛꯏꯕ ꯀꯥꯡꯕꯨꯁꯦ ꯀꯔꯤꯒꯨꯝꯕ ꯚꯦꯁꯇꯦꯗ ꯏꯟꯇꯔꯦꯁ ꯑꯃ ꯌꯥꯎꯗꯣꯏꯅꯦꯕ ꯁꯦ꯫ ꯃꯁꯤ ꯃꯣꯏ ꯄꯣꯂꯤꯇꯤꯀꯦꯜ ꯄ꯭ꯔꯣꯖꯦꯛ ꯑꯃꯗ ꯇꯥꯅꯕ ꯁꯤꯟꯕꯗ ꯉꯁꯥꯏꯒꯤ ꯏꯔꯥꯡꯁꯦ ꯆꯠꯊꯔꯤꯈꯩ ꯑꯣꯏꯖꯗꯣꯏꯅꯦꯕꯀꯣ꯫ ꯑꯗꯨꯅ ꯉꯁꯥꯏꯒꯤ ꯈꯔ ꯁꯣꯛꯇꯕ ꯃꯐꯝ ꯂꯩꯗꯅ, ꯁꯣꯛꯍꯧꯗꯕ ꯃꯐꯝꯗꯨꯁꯨ ꯑꯃꯨꯛ ꯃꯈꯥ ꯆꯠꯊꯔꯛꯏꯅꯦꯅ ꯂꯧꯋꯦꯕ ꯑꯩꯗꯤ ꯁꯦ꯫ ꯁꯦꯝ ꯄꯥꯔꯠꯇꯨꯅꯦꯕ ꯁꯦ꯫ Is nothing new. ꯍꯥꯟꯅ ꯂꯩꯕ ꯄ꯭ꯔꯣꯖꯦꯛꯇꯣ ꯆꯠꯊꯔꯛꯏꯅꯦꯕ ꯑꯁꯤꯁꯦ꯫ ꯑꯗꯩ ꯁꯦꯀꯦꯟꯗꯅ ꯉꯁꯥꯏ ꯑꯩꯈꯣꯏꯒꯤ ꯁꯨꯒꯅꯨ ꯑꯦꯔꯤꯌꯥꯁꯨ ꯄꯤꯁ ꯃꯦꯟꯇꯦꯟ ꯇꯧꯔ ꯐꯅ ꯀꯨꯏ ꯂꯩꯔꯝꯃꯤꯗꯅ, ꯑꯗꯨ ꯑꯃꯨꯛ ꯊꯨꯒꯥꯏꯔꯦ꯫ ꯖꯤꯔꯤꯗꯁꯨ ꯑꯗꯨꯃꯥꯏꯅ ꯐꯖꯅ ꯂꯩꯖꯔꯝꯃꯤꯅꯦꯕ, ꯑꯁꯤ ꯊꯨꯒꯥꯏꯔꯛꯏꯅꯦ꯫ ꯑꯗꯨꯅ ꯉꯁꯥꯏꯒꯤ ꯑꯩꯅ ꯍꯥꯏꯁꯤꯅꯤ, ꯃꯅꯤꯄꯨꯔ ꯊꯨꯒꯥꯏꯒꯦ ꯈꯟꯕ ꯀꯣꯟꯐ꯭ꯂꯤꯛꯁꯦ, ꯑꯗꯒꯤ ꯆꯠꯊꯔꯤꯈꯩ ꯑꯣꯏꯖꯕ ꯃꯣꯏꯒꯤ ꯏꯝꯄꯣꯔꯇꯦꯟꯁ ꯂꯩꯒꯗꯕ ꯀꯥꯡꯕꯨꯗꯨꯅ ꯅꯝꯗꯅ ꯇꯥꯅꯕ ꯁꯤꯜꯂꯛꯄꯅꯦꯕ ꯁꯤꯁꯦꯀꯣ꯫ ꯑꯗꯨꯒ ꯑꯩꯈꯣꯏꯒꯤ ꯑꯇꯣꯞꯄ ꯑꯁꯤꯁꯨ ꯇ꯭ꯔꯥꯟꯖꯤꯠ ꯄꯣꯏꯟꯠꯅꯤꯅ, ꯃꯅꯤꯄꯨꯔꯒꯤ ꯑꯍꯥꯟꯕ ꯃꯄꯥꯟꯒꯤ ꯁꯝꯅꯔꯝꯃꯤꯁꯦ ꯑꯁꯤꯒꯤ ꯃꯔꯤꯟꯁꯤꯗꯅꯦ ꯑꯩꯈꯣꯏꯅ ꯇꯣꯡꯖꯩ ꯃꯔꯤꯟ ꯂꯩꯅ ꯆꯠꯂꯒ ꯁꯤ ꯇꯥꯗꯣꯏꯕ ꯂꯝꯕꯤꯅꯦ, ꯑꯩꯈꯣꯏꯒꯤ ꯅꯣꯔꯃꯦꯜ ꯔꯨꯠ ꯑꯣꯏꯔꯝꯃꯤꯅꯤꯅ꯫ ꯑꯗꯨꯒꯤ ꯕꯣꯔꯗꯔ ꯑꯦꯔꯤꯌꯥꯁꯤꯁꯨ ꯏꯁꯇ꯭ꯔꯦꯇꯦꯖꯤꯀꯦꯂꯤꯁꯨ ꯑꯣꯏꯕꯀꯣ, ꯑꯗꯨꯁꯨ ꯑꯃꯨꯛ ꯁꯣꯛꯆꯜꯂꯛꯏꯅꯦ꯫ ꯄꯣꯠꯁꯦ, ꯂꯤꯂꯥꯁꯦ ꯑꯗꯨꯅꯦ ꯑꯩꯅ ꯂꯧꯋꯦ ꯑꯩꯗꯤ꯫ ꯑꯣꯖꯥ, ꯍꯧꯖꯤꯛ ꯁꯣꯁꯤꯌꯦꯜ ꯃꯤꯗꯤꯌꯥꯅ ꯃꯔꯨ ꯑꯣꯏꯅ ꯃꯁꯤꯗꯒꯤ ꯑꯅꯧꯕ ꯅ꯭ꯌꯨꯁ, ꯑꯁꯦꯡꯕ ꯅ꯭ꯌꯨꯁ ꯀꯌꯥ ꯑꯃꯁꯨ ꯐꯪꯕ ꯉꯝꯃꯦ, ꯃꯁꯤꯗꯒꯤ ꯇꯣꯛꯉꯥꯁꯨ ꯃꯌꯥꯝ ꯁꯟꯗꯣꯔꯛꯄ ꯎꯏ꯫ ꯃꯇꯥꯡꯁꯤꯗ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥꯁ ꯃꯁꯥꯅ ꯃꯅꯤꯄꯨꯔꯗ ꯆꯥꯛꯏꯕ ꯃꯩꯔꯤꯗꯨꯒꯤ ꯃꯩꯁꯥ ꯑꯁꯥꯝꯗ ꯌꯧꯍꯜꯂꯛꯄ ꯌꯥꯔꯣꯏ ꯍꯥꯏꯅ ꯃꯩꯇꯩꯁꯨ, ꯀꯨꯀꯤꯁꯨ, ꯑꯇꯣꯞꯄ ꯖꯣ ꯏꯃꯨꯡ, ꯍꯥꯏꯗꯤ ꯃꯈꯣꯏꯒꯤ ꯀꯝꯃꯨꯅꯤꯇꯤꯁꯤꯡꯗꯁꯨ ꯏꯔꯥꯡ ꯑꯝꯇ ꯁꯣꯝꯗ ꯄ꯭ꯔꯣꯇꯦꯁ ꯑꯗꯒꯤ ꯄꯦꯟꯗꯕ ꯐꯣꯡꯗꯣꯛꯄ ꯈꯣꯠꯇꯣꯛꯄ ꯑꯝꯇ ꯌꯥꯔꯣꯏꯅ ꯍꯥꯏꯈ꯭ꯔꯦ꯫ ꯃꯔꯛꯁꯤꯗ ꯂꯩꯈꯤꯗ꯭ꯔꯤꯕ, ꯑꯍꯥꯟꯕ ꯂꯩꯈꯤꯗꯕ ꯚꯤꯛꯇꯤꯝ ꯑꯣꯏꯈꯤꯕ 50 ꯄ꯭ꯂꯁ ꯌꯔꯁꯀꯤ ꯁꯣꯏꯕꯝ ꯁꯔꯠ ꯃꯁꯥꯁꯦ ꯀꯣꯡꯒ꯭ꯔꯦꯁꯀꯤ ꯋꯥꯀꯔꯅꯤ ꯍꯥꯏꯕ ꯇꯣꯉꯥ ꯑꯃꯁꯨ ꯂꯩꯔꯤ꯫ ꯑꯃꯨꯛꯁꯨ ꯃꯥꯔ ꯀꯝꯃꯨꯅꯤꯇꯤꯒꯤ ꯇꯦꯔꯣꯔꯤꯁ ꯑꯣꯔ ꯃꯤꯂꯤꯇꯦꯟ ꯈꯔ ꯀꯁꯥꯔꯣꯝꯗꯒꯤ ꯆꯪꯁꯜꯂꯦ ꯍꯥꯏꯕ ꯄꯥꯎꯁꯨ ꯑꯗꯨꯝ ꯇꯥꯏ꯫ ꯃꯇꯥꯡꯁꯤꯗ ꯑꯣꯖꯥꯒꯤ ꯑꯣꯏꯕ ꯄꯥꯎ ꯑꯁꯤꯒꯨꯝꯕ ꯈꯪꯕꯤꯕ ꯅꯠꯇ꯭ꯔꯒ ꯂꯩꯕ꯭ꯔꯥ? ꯑꯩ ꯍꯥꯏꯔꯛꯏ, ꯀꯣꯡꯒ꯭ꯔꯦꯁ ꯋꯥꯀꯔꯅꯤ ꯇꯧꯔꯒ ꯏꯔꯥꯡ ꯅꯝꯅ ꯊꯣꯛꯍꯟꯅꯕ ꯁꯤꯜꯂꯤꯕꯅꯦꯅ ꯑꯗꯨꯝ ꯋꯥꯠꯁꯑꯞ ꯀꯔꯤ ꯀꯥꯗ ꯊꯦꯡꯅꯩ꯫ ꯑꯗꯣ ꯑꯩꯈꯣꯏꯗ ꯁꯣꯁꯤꯌꯦꯜ ꯃꯦꯗꯤꯌꯥꯗ ꯂꯥꯛꯄꯁꯤ ꯑꯩꯈꯣꯏ ꯀꯦꯌꯔꯐꯨꯜ ꯌꯥꯝ ꯑꯣꯏꯕ ꯑꯃ ꯆꯪꯉꯦꯕ, ꯄꯥꯎꯁꯦ ꯑꯆꯨꯝꯕ꯭ꯔꯥ ꯆꯨꯝꯗꯕ꯭ꯔꯥ ꯍꯥꯏꯕꯒꯤꯀꯣ꯫ ꯑꯗꯨ ꯇꯥꯏ꯫ ꯑꯗꯩ ꯏꯂꯦꯛꯁꯟꯁꯦ ꯑꯩꯈꯣꯏ ꯀꯣꯡꯒ꯭ꯔꯦꯁꯅꯒ ꯀꯥꯈ꯭ꯔꯒ ꯑꯩꯈꯣꯏ ꯋꯥꯀꯔꯗꯣ ꯇꯧꯔꯒ ꯏꯔꯥꯡ ꯊꯣꯛꯅꯕ ꯁꯤꯟꯕꯅꯤ ꯍꯥꯏꯕꯒꯤ ꯔꯨꯃꯔ ꯍꯥꯏꯇꯥꯔꯦꯀꯣ, ꯑꯗꯨꯝ ꯋꯥꯠꯁꯑꯞꯀꯨꯝꯕꯗ ꯂꯩ꯫ ꯆꯨꯝꯃꯦ ꯆꯨꯝꯗꯦ ꯈꯪꯗ꯭ꯔꯤ꯫ ꯑꯗꯨꯗꯤ ꯑꯩꯗꯤ ꯆꯨꯝꯃꯤ ꯆꯨꯝꯗꯦꯗꯤ ꯈꯪꯗꯦꯀꯣ꯫ ꯑꯗꯨꯅ ꯏꯟ ꯑꯦꯅꯤ ꯀꯦꯁ ꯑꯩꯅ ꯍꯥꯏꯖꯔꯤꯁꯤꯅꯤ, ꯁꯣꯁꯤꯌꯦꯜ ꯃꯦꯗꯤꯌꯥꯗ ꯐꯪꯕ ꯄꯥꯎ ꯍꯥꯏꯁꯦ ꯑꯩꯈꯣꯏ ꯌꯥꯝ ꯆꯦꯛꯁꯤꯟꯕ ꯃꯊꯧ ꯇꯥꯏ ꯍꯥꯏꯕꯁꯦꯀꯣ꯫ ꯑꯗꯒꯤ ꯑꯅꯤꯁꯨꯕꯗꯅ ꯑꯩꯈꯣꯏ ꯁꯤ ꯏꯔꯥꯡ ꯊꯣꯛꯂꯛꯏꯁꯦ ꯑꯩꯈꯣꯏꯒꯤ ꯍꯦꯛ ꯍꯧꯕꯗꯩꯅꯤ ꯏꯟꯐꯣꯔꯃꯦꯁꯟ ꯚꯦꯀ꯭ꯌꯨꯝ ꯑꯃ ꯂꯩꯍꯜꯂꯦꯕ꯫ ꯑꯗꯨꯅꯦꯕ ꯄ꯭ꯔꯣꯄꯦꯒꯟꯗꯥ, ꯐꯣꯜꯁ ꯏꯟꯐꯣꯔꯃꯦꯁꯟ ꯆꯠꯂꯒ ꯃꯅꯤꯄꯨꯔꯒꯤ ꯇꯣꯉꯥꯟꯕ ꯏꯃꯦꯖ ꯑꯃ ꯁꯦꯝꯈ꯭ꯔꯤꯁꯦ꯫ ꯑꯩꯈꯣꯏꯗꯤ ꯁꯤ ꯚꯦꯀ꯭ꯌꯨꯝ ꯑꯃ ꯂꯩꯍꯟꯒꯦ ꯇꯧꯔꯤꯅꯦꯕ ꯃꯦꯗꯤꯌꯥ꯫ ꯁꯦ, ꯐꯣꯔ ꯑꯦꯛꯖꯥꯝꯄꯜ, ꯏꯟꯁꯤꯗꯦꯟ ꯊꯣꯛꯑ ꯇꯥꯔꯒꯗꯤ ꯂꯦꯖꯤꯇꯤꯃꯦꯠ ꯑꯣꯏꯕ ꯑꯣꯊꯣꯔꯤꯇꯤ ꯍꯥꯏꯗꯤ ꯄꯨꯂꯤꯁ ꯑꯣꯏꯗꯣꯏꯅꯤꯗꯅ꯫ ꯑꯗꯨꯅ ꯁꯤ ꯑꯦꯁꯥꯏꯟ ꯇꯧꯔꯒ ꯅꯨꯡꯇꯤꯒꯤ ꯅꯠꯇ꯭ꯔꯒꯁꯨ ꯑꯣꯜꯇꯔꯅꯦꯠ ꯗꯦꯖꯅ ꯏꯔꯥꯡ ꯊꯣꯛꯏ ꯈꯨꯗꯤꯡꯒꯤ ꯕ꯭ꯔꯤꯐꯤꯡ ꯑꯃꯃꯝ ꯇꯧꯒꯗꯕꯅꯦꯕ ꯁꯤ ꯄ꯭ꯔꯦꯁꯅ꯫ ꯍꯥꯏꯗꯤ ꯉꯁꯥꯏꯒꯤ ꯏꯟꯐꯣꯔꯃꯦꯁꯟꯒꯤ ꯁ꯭ꯄꯦꯁꯁꯦ ꯑꯣꯊꯣꯔꯤꯇꯤꯁꯤꯅ ꯄꯥꯏꯍꯧꯅꯕ ꯁꯤꯟꯒꯗꯕꯅꯦꯕ꯫ ꯍꯥꯏꯗꯤ ꯂꯦꯖꯤꯇꯤꯃꯦꯠ ꯑꯣꯏꯕꯁꯨ ꯉꯁꯤ ꯁꯨꯃꯥꯏꯅ ꯀ꯭ꯔꯥꯏꯝ ꯑꯃ ꯊꯣꯛꯑꯦ, ꯃꯤ ꯁꯨꯃꯥꯏꯅ ꯍꯥꯏ, ꯑꯩꯈꯣꯏꯒꯤ ꯐꯪꯕ ꯄꯥꯎ ꯃꯇꯨꯡ ꯏꯟꯅ ꯁꯤ ꯍꯥꯏꯔꯤ, ꯁꯤ ꯍꯥꯏꯕꯤꯒꯅꯨ, ꯀꯝꯃ꯭ꯌꯨꯅꯤꯇꯤ ꯃꯁꯦꯟ ꯁꯟꯗꯣꯛꯅꯕꯤꯒꯅꯨ, ꯑꯩꯈꯣꯏ ꯁꯤ ꯇꯧꯅꯕ ꯍꯣꯠꯅꯖꯔꯤ ꯍꯥꯏꯅ ꯑꯣꯊꯣꯔꯤꯇꯤ ꯌꯥꯎꯕ ꯁ꯭ꯇꯦꯠꯀꯤ ꯂꯦꯖꯤꯇꯤꯃꯦꯠꯀꯤ ꯀꯥꯡꯕꯨ ꯑꯃ ꯆꯪꯉꯀꯥꯟꯗ ꯏꯟꯐꯣꯔꯃꯦꯁꯟꯒꯤ ꯁ꯭ꯄꯦꯁꯁꯦ ꯚꯦꯀ꯭ꯌꯨꯝ ꯑꯣꯏꯅ ꯊꯝꯗꯕꯗꯣ, ꯑꯩꯈꯣꯏ ꯍꯦꯛ ꯍꯧꯗꯩ ꯇꯧꯗꯦꯕ꯫ ꯑꯗꯨꯅ ꯐꯣꯔꯦꯁ ꯂꯥꯎꯊꯣꯛꯄꯒꯤ, ꯐꯩꯔꯦꯡ ꯇꯨꯔꯦꯡ ꯍꯥꯏꯖꯟꯕꯗꯒꯤ, ꯃꯤ ꯁꯤꯕꯗꯒꯤ, ꯋꯦꯠꯂꯦꯟ ꯂꯥꯎꯊꯣꯛꯄꯗꯒꯤ, ꯑꯦꯅꯤꯊꯤꯡ ꯁꯤꯒꯤ ꯂꯩꯉꯥꯛꯁꯤꯅ ꯐ꯭ꯔꯤ ꯊꯥꯗꯣꯛꯑ ꯊꯝꯈ꯭ꯔꯕꯅꯦꯕ ꯁꯤꯒꯤ ꯏꯟꯐꯣꯔꯃꯦꯁꯟꯁꯦ꯫ ꯗꯦꯜꯂꯤꯗꯒ ꯏꯟꯐꯣꯔꯃꯦꯁꯟ ꯑꯣꯐꯤꯁꯔ ꯑꯃꯒ ꯊꯝꯗꯅ ꯄ꯭ꯔꯣꯄꯦꯒꯥꯟꯗꯥ ꯇꯧꯔꯛꯏ ꯃꯌꯥꯝꯁꯤꯗꯩꯁꯤꯗ ꯔꯦꯁꯄꯣꯟꯁꯤꯕꯜ ꯑꯣꯏꯅ ꯇꯧꯒꯗꯕ ꯄꯣꯠꯇꯣ ꯇꯧ ꯄꯣꯟꯇꯦꯕ ꯁꯤ ꯍꯥꯟꯅꯗꯒꯤ꯫ ꯑꯗꯨꯅ ꯄ꯭ꯔꯣꯄꯦꯒꯥꯟꯗꯥꯗꯨꯁꯨ ꯑꯗꯨꯅ ꯃꯇꯦꯡ ꯄꯥꯡꯖꯟꯈ꯭ꯔꯤꯅꯦ꯫ ꯏꯁꯥꯒꯤ ꯂꯟ ꯊꯨꯝ ꯑꯃꯁꯨꯡ ꯄꯨꯟꯁꯤ ꯉꯥꯛꯅꯕꯁꯨ ꯏꯁꯥꯅ ꯇꯧꯖꯔꯦ, ꯈꯨꯟ ꯑꯩꯈꯣꯏꯒꯤ ꯃꯤꯌꯥꯝ ꯃꯤꯆꯝ ꯇꯧꯔꯤꯁꯤꯕꯣꯕꯀꯣ꯫ ꯑꯩꯈꯣꯏꯒꯤ ꯃꯥꯌꯣꯛꯇ ꯄ꯭ꯔꯣꯄꯦꯒꯥꯟꯗꯥ ꯁꯟꯗꯣꯔꯛꯄꯁꯨ ꯑꯩꯈꯣꯏ ꯃꯌꯥꯝ ꯆꯪꯅ ꯇꯧ ꯂꯩꯔꯦꯕ꯫ ꯃꯗꯨ ꯀꯃꯥꯏꯅ ꯇꯧꯅꯤ ꯀꯥꯏ꯫ ꯑꯗ ꯑꯩꯅꯁꯨ ꯑꯃ ꯄ꯭ꯔꯤꯟꯁꯤꯄꯥꯜ ꯏꯟꯚꯦꯁꯇꯤꯒꯦꯇꯔ ꯑꯣꯏꯔꯒ ꯔꯤꯁꯔꯁ ꯇꯧꯋꯤꯗꯅ, ꯅꯦꯁꯅꯦꯜ ꯃꯦꯗꯤꯌꯥꯅ ꯀꯃꯥꯏꯅ ꯇꯧꯏ ꯀꯥꯏꯅꯀꯣ꯫ ꯁꯤ ꯑꯩ ꯍꯥꯏꯁꯤꯅꯤ, ꯏꯟꯐꯣꯔꯃꯦꯁꯟꯁꯦ ꯚꯦꯀ꯭ꯌꯨꯝ ꯑꯃ ꯂꯩꯍꯜꯂꯝꯃꯣꯏꯗꯕꯅꯦꯕ꯫ ꯂꯦꯖꯤꯇꯤꯃꯦꯠ ꯑꯣꯏꯕ ꯑꯣꯊꯣꯔꯤꯇꯤꯗꯨꯅ, ꯁ꯭ꯄꯣꯛꯁ ꯄꯔꯁꯟ ꯑꯃꯅ ꯃꯣꯏ ꯄꯥꯔꯇꯤꯒꯤ, ꯃꯣꯏꯒꯤ ꯔꯨꯂꯤꯡ ꯄꯥꯔꯇꯤꯒꯤꯅꯤ ꯈꯪꯗꯦ, ꯀꯦꯕꯤꯅꯦꯠꯀꯤ ꯃꯤꯅꯤꯁꯇꯔ ꯑꯃ ꯏꯟꯆꯥꯔꯖ ꯄꯥꯏꯔꯒ ꯕ꯭ꯔꯤꯐꯤꯡ ꯇꯧꯕ ꯌꯥꯏ, ꯗꯦꯜꯂꯤꯗ ꯆꯠꯂꯒ ꯉꯥꯡꯉꯨꯕ ꯌꯥꯏ, ꯅꯠꯇ꯭ꯔ ꯏꯟꯐꯣꯔꯃꯦꯁꯟ ꯑꯣꯐꯤꯁꯔ ꯑꯃ ꯊꯝꯃꯝꯃ ꯇꯧꯔꯝꯕ ꯌꯥꯏ꯫ ꯀ꯭ꯔꯥꯏꯝ ꯊꯣꯛꯏꯕ ꯈꯨꯗꯤꯡꯃꯛꯁꯦ ꯄꯨꯂꯤꯁꯀꯤ ꯁ꯭ꯄꯦꯁꯤꯐꯤꯛ ꯑꯁꯥꯏꯟ ꯇꯧꯔꯒ ꯄꯨꯂꯤꯁ ꯑꯣꯐꯤꯁꯔ ꯑꯃꯒ ꯉꯥꯡꯉꯝꯒꯗꯕꯅꯦꯕ, ꯁ꯭ꯄꯦꯁꯁꯦ ꯃꯣꯏꯅ ꯂꯧꯍꯧꯅꯕ꯫ ꯑꯗꯨ ꯚꯦꯀ꯭ꯌꯨꯝ ꯊꯥꯗꯣꯛꯑꯕꯅꯤꯅ ꯑꯗꯨꯝ ꯚꯦꯀ꯭ꯌꯨꯝꯗꯣ ꯃꯤꯅ ꯃꯦꯟꯁꯤꯜꯂꯛꯄꯗꯅꯦꯕ ꯑꯩꯈꯣꯏ ꯁꯣꯏꯔꯤꯁꯦ꯫ It's A complete ꯃꯤꯁꯒꯕꯔꯅꯦꯟꯁꯅꯦꯕ ꯇꯧꯔꯤꯁꯦ꯫ ꯃꯌꯥꯝꯒꯤ ꯃꯥꯜ ꯆꯥꯡ ꯃꯄꯨꯟꯁꯤ ꯃꯥꯡꯕ ꯈꯛ ꯅꯠꯇꯅ ꯃꯦꯟꯇꯦꯜ ꯀꯦꯑꯣꯁ ꯑꯃꯗꯁꯨ ꯑꯗꯨꯝ ꯂꯩꯍꯟꯕꯁꯦ꯫ ꯑꯗꯨꯅꯦ, ꯑꯗꯨ ꯑꯃ ꯋꯥꯁꯨ ꯑꯃꯨꯛ ꯉꯥꯡ, ꯑꯗꯨꯗꯤ ꯑꯃꯃꯨꯛ ꯉꯥꯡ, ꯑꯃꯃꯨꯛ ꯉꯥꯡ ꯇꯧ ꯂꯥꯛꯑꯕꯅꯦ꯫ ꯑꯗꯨꯒꯤ ꯍꯧꯖꯤꯛ ꯖꯤꯔꯤꯒꯤꯁꯤꯁꯨ ꯑꯗꯨꯅ ꯕꯪ ꯂꯣꯡꯁꯟꯁꯦ ꯈꯤꯇꯪ ꯀꯟꯇ꯭ꯔꯣꯜ ꯇꯧꯅꯒꯦ ꯍꯥꯏꯗꯅꯒꯤꯗꯤ ꯐ꯭ꯂꯣ ꯑꯣꯐ ꯏꯟꯐꯣꯔꯃꯦꯁꯟꯁꯦ, ꯏꯟꯐꯣꯔꯃꯦꯁꯟ ꯋꯥꯔ ꯍꯥꯏꯁꯦ ꯌꯥꯝ ꯊꯤꯅ ꯂꯨꯕ ꯁ꯭ꯄꯦꯌꯔ ꯑꯃꯅꯦꯕ꯫ ꯑꯩꯈꯣꯏ ꯄꯨꯔꯥ ꯐꯦꯜ ꯑꯣꯏꯔꯦꯅꯦ ꯁꯤꯗꯩ꯫ ꯑꯩꯈꯣꯏꯒꯤ ꯃꯅꯤꯄꯨꯔꯕꯨ ꯅꯨꯡꯁꯤꯗꯕ, ꯃꯅꯤꯄꯨꯔꯒꯤ ꯂꯥꯟꯅ ꯁꯟꯗꯣꯛꯄꯁꯤꯅ ꯅꯦꯁꯅꯦꯜ ꯃꯦꯗꯤꯌꯥꯗ ꯑꯩꯈꯣꯏꯅ ꯐꯥꯏꯟꯗꯤꯡꯗꯣ ꯌꯦꯡꯉꯣꯕ, ꯀꯌꯥꯝ ꯊꯤꯅ ꯕ꯭ꯂꯦꯇꯦꯟꯠꯂꯤ ꯇꯧꯒꯦꯗꯣ꯫ ꯑꯗꯣ ꯁꯤꯒꯨꯝꯕꯒꯁꯤ ꯅꯣꯡꯃꯇ ꯔꯤꯌꯦꯛ ꯇꯧꯗꯦ꯫ ꯑꯣꯊꯣꯔꯤꯇꯤꯁꯤꯡꯁꯤꯅ ꯍꯧꯖꯤꯛꯐꯥꯎ ꯇꯧ ꯍꯥꯏꯁꯤꯅꯤ꯫ It's a full of inaction. ꯑꯗꯨꯒꯤ ꯄꯣꯠ ꯃꯌꯥꯝꯅ ꯌꯣꯝꯃꯒ ꯂꯩꯔꯕꯅꯦꯕ꯫ ꯑꯗꯨꯒꯤ ꯄꯥꯅ ꯖꯤꯔꯤꯗꯁꯨ ꯑꯗꯨꯝ ꯎꯔꯛꯏꯁꯤꯅꯤ ꯍꯧꯖꯤꯛ꯫ ꯍꯣꯏ꯫ ꯑꯣꯖꯥ, ꯍꯧꯖꯤꯛ ꯆꯍꯤ ꯍꯦꯜꯂꯕ ꯌꯥꯝ ꯁꯥꯡꯅ ꯆꯠꯊꯔꯛꯂꯕ ꯏꯔꯥꯡ ꯑꯁꯤꯒꯤ ꯃꯅꯨꯡꯗ ꯈꯨꯟ ꯉꯥꯛꯄꯅꯤ ꯍꯥꯏꯗꯨꯅ ꯑꯩꯈꯣꯏꯒꯤ ꯌꯨꯠ ꯃꯌꯥꯝ ꯑꯃ ꯃꯇꯝ ꯃꯥꯡꯉꯤ, ꯃꯁꯥꯒꯤ ꯀꯦꯔꯤꯌꯔ ꯃꯥꯡꯉꯤ, ꯃꯄꯨꯟꯁꯤ ꯃꯥꯡꯉꯤ, ꯃꯈꯣꯡ ꯃꯈꯨꯠ ꯇꯦꯛꯄ, ꯑꯗꯒꯤ ꯃꯄꯨꯟꯁꯤꯒꯤ ꯁꯣꯏꯅꯥꯏꯍꯧꯔꯒꯗꯕ ꯐꯤꯕꯝꯗꯁꯨ ꯂꯩꯕ ꯃꯌꯥꯝ ꯌꯥꯎꯔꯦ꯫ ꯍꯧꯖꯤꯛ ꯑꯅꯧꯕ ꯂꯩꯉꯥꯛ ꯁꯦꯝꯕꯁꯤꯗꯁꯨ, ꯐꯣꯔꯆꯨꯅꯦꯠꯂꯤ, ꯑꯟꯐꯣꯔꯆꯨꯅꯦꯠꯂꯤ, RK ꯄ꯭ꯔꯗꯛꯁꯟꯒꯤ ꯐꯝꯄꯥꯛꯇ ꯑꯣꯖꯥꯅ ꯍꯥꯏꯕꯤꯈꯤꯕ ꯑꯃꯗꯤ ꯑꯣꯖꯥ BB ꯁꯔꯃꯥꯅ ꯄꯤꯕꯤꯈꯤꯕ ꯄ꯭ꯔꯤꯗꯤꯛꯁꯟꯁꯤꯡꯗꯣ ꯆꯨꯝꯃꯦ꯫ ꯑꯁꯣꯝꯗꯅ ꯑꯩꯈꯣꯏꯒꯤ ꯏꯟꯗꯤꯌꯥ ꯑꯦꯂꯥꯌꯟꯁꯀꯤ ꯃꯤꯍꯨꯠ ꯑꯣꯖꯥ ꯑꯃꯗꯤ ꯀꯩꯅꯣꯒꯤ ꯑꯥꯎꯇꯔꯗꯁꯨ ꯂꯩꯔꯦ, ꯑꯗꯨꯒ ꯑꯁꯣꯝꯗꯅ NDA ꯑꯦꯂꯥꯌꯟꯁꯅ ꯂꯩꯉꯥꯛ ꯁꯦꯝꯈꯔꯦ꯫ ꯁꯦꯝ PM, ꯁꯦꯝ ꯍꯣꯝ ꯃꯤꯅꯤꯁꯇꯔ ꯍꯧꯖꯤꯛꯁꯨ ꯂꯩꯔꯤ꯫ ꯃꯁꯤꯗ ꯈꯨꯟ ꯉꯥꯛꯄꯁꯤꯡꯁꯤꯒꯤ ꯃꯔꯥꯏꯕꯛꯁꯦ ꯀꯔꯤ ꯑꯣꯏꯔꯛꯀꯅꯤꯅ ꯑꯣꯖꯥꯅ ꯈꯟꯕꯤ, ꯀꯔꯤ ꯇꯧꯕ ꯌꯥꯏ? ꯃꯁꯤ ꯑꯩꯅ ꯁꯨꯝ ꯈꯟꯕꯗ ꯍꯟꯗꯛꯇꯤ ꯃꯣꯏ ꯑꯦꯁꯔꯠ ꯇꯧꯔꯛꯀꯗꯧꯕ ꯃꯥꯜꯂꯦ ꯀꯣ꯫ ꯑꯗ ꯑꯦꯁꯔꯠ ꯇꯧꯔꯛꯀꯗꯧꯕ ꯃꯥꯜꯂꯦ꯫ ꯑꯩꯈꯣꯏ ꯁꯤ ꯂꯩꯉꯥꯛꯂꯤꯕ ꯀꯥꯡꯕꯨꯁꯤꯡꯁꯤꯅ, ꯃꯣꯏꯗꯤ ꯄꯥꯔꯇꯤ ꯃꯁꯦꯟꯅꯤꯗꯅ, ꯃꯣꯏꯅ ꯀꯔꯤ ꯔꯦꯁꯄꯣꯟꯁꯤꯕꯤꯂꯤꯇꯤ ꯂꯧꯗꯣꯔꯤꯁꯤꯅꯤ ꯍꯧꯖꯤꯛ꯫ ꯏꯆꯥ ꯏꯅꯥꯎꯁꯤꯡꯁꯤꯗ ꯃꯣꯏꯅ ꯇꯧꯔꯛꯄꯗ ꯃꯣꯏ ꯀꯩꯗꯧꯗꯣꯔꯤꯒꯦ? ꯑꯩꯈꯣꯏꯗꯤ, ꯑꯩꯗꯤ ꯍꯥꯟꯅꯁꯨ ꯍꯥꯏꯈꯤꯗꯨꯅꯦꯕ, ꯁꯤꯗꯤ ꯄꯣꯂꯤꯇꯤꯀꯦꯜ ꯁꯤꯆꯨꯋꯦꯁꯟ ꯑꯃꯅ ꯂꯩꯉꯥꯛꯅ ꯁꯣꯏꯕꯗꯒꯤ, ꯃꯇꯤꯛ ꯆꯥꯗꯕꯗꯒꯤ ꯊꯣꯛꯂꯛꯈꯤꯕꯅꯤꯁꯦ ꯏꯆꯥ ꯏꯅꯥꯎꯁꯤꯡꯁꯤꯀꯣ꯫ ꯑꯗꯨꯅ ꯑꯅꯝꯕꯅ ꯃꯣꯏ ꯑꯃꯅꯤ, ꯀꯩꯅꯣꯅ, ꯂꯩꯉꯥꯛꯅ ꯁꯤꯖꯤꯟꯅꯕ ꯀꯥꯡꯕꯨꯒꯤ ꯋꯥ ꯅꯠꯇꯦ ꯍꯥꯏꯁꯤꯗꯤ꯫ ꯑꯩꯅ ꯃꯦꯖꯣꯔꯤꯇꯤ ꯂꯩꯔꯤꯕ ꯏꯆꯥ ꯏꯅꯥꯎ ꯃꯌꯥꯝꯁꯤꯗꯤ ꯃꯔꯩꯄꯥꯛ ꯃꯔꯝꯗꯝ ꯅꯨꯡꯁꯤꯕ, ꯑꯗꯨꯅꯕꯨ ꯃꯤꯉꯣꯟꯗ ꯊꯛꯁꯤ ꯈꯥꯁꯤꯁꯨ ꯀꯥꯏꯔꯣꯏ, ꯃꯣꯏ ꯀꯥꯡꯕꯨꯗꯤ ꯑꯗꯨꯝ ꯉꯥꯛꯀꯅꯤ, ꯊꯤꯡꯕ ꯆꯠꯀꯅꯤ, ꯃꯤꯉꯣꯟꯗ ꯒꯨꯟꯗꯥꯁꯨ ꯇꯧꯔꯣꯏ, ꯇꯧꯒꯗꯕ ꯊꯕꯛ ꯑꯃ ꯑꯗꯨꯝ ꯇꯧꯔ ꯇꯧꯔꯒ ꯃꯔꯩꯄꯥꯛ ꯀꯟꯅꯅꯕ ꯇꯧꯕ ꯊꯣꯛꯂꯛꯄ ꯃꯤꯅ ꯑꯅꯝꯕ ꯉꯥꯛꯇꯅꯦꯕ ꯊꯣꯛꯂꯛꯏꯕ ꯏꯆꯥ ꯏꯅꯥꯎ ꯃꯌꯥꯝ ꯂꯩ ꯃꯌꯥꯝꯁꯦ꯫ ꯑꯗꯨꯅ ꯃꯣꯏꯒꯤ ꯃꯊꯛꯇ ꯂꯧꯔꯛꯄ ꯑꯦꯛꯁꯟꯁꯦ, ꯃꯁꯤ ꯄꯣꯂꯤꯇꯤꯀꯦꯜ ꯁꯤꯆꯨꯋꯦꯁꯟ ꯑꯃꯗꯒꯤ ꯊꯣꯛꯄꯅꯤ꯫ ꯑꯗꯨꯅ ꯑꯦꯝꯅꯦꯁꯇꯤ ꯄꯤꯕ ꯑꯃ ꯊꯣꯛꯄꯅꯦꯕ ꯁꯦ ꯄꯣꯂꯤꯇꯤꯀꯦꯜꯂꯤꯀꯣ꯫ ꯑꯩꯒꯤ ꯄꯣꯖꯤꯁꯟꯒꯤ ꯋꯥꯅꯤꯀꯣ꯫ ꯑꯗꯨꯅ ꯑꯩꯒꯤ ꯄꯣꯖꯤꯁꯟꯗꯗꯤ ꯃꯣꯏꯁꯤ ꯑꯦꯝꯅꯦꯁꯇꯤ ꯄꯤꯔꯒ ꯃꯣꯏꯒꯤ ꯐꯣꯜꯠ ꯅꯠꯇꯦꯕ ꯁꯦ, ꯃꯣꯏ ꯍꯥꯏꯅ ꯂꯩꯉꯥꯛꯅ ꯐꯦꯜ ꯑꯣꯏꯔꯛꯄꯗꯒꯤ ꯃꯁꯥꯅ ꯈꯨꯠꯂꯥꯏ ꯄꯥꯏꯈꯠꯆꯔꯛꯄꯩ ꯋꯥꯅꯦꯕ꯫ ꯑꯗꯨꯅ ꯁꯤꯒꯤ ꯀꯥꯡꯕꯨꯁꯤꯗꯗꯤ ꯑꯩꯅ ꯍꯥꯏꯁꯤꯅꯤ, ꯃꯣꯏꯁꯤ ꯂꯩꯔꯤꯕ ꯂꯩꯉꯥꯛꯁꯤꯅꯁꯨ ꯃꯃꯥꯡ ꯊꯥꯅ ꯃꯔꯤꯡꯖꯦꯜ ꯂꯩꯅ ꯉꯥꯡꯅꯕ ꯑꯃ ꯆꯪꯉꯦꯕ ꯁꯦ꯫ ꯄꯨꯂꯤꯁꯀꯤ ꯀꯩꯅꯣ ꯇꯧꯗꯕ, ꯌꯥꯝꯅ ꯁꯤꯔꯤꯌꯁ ꯑꯣꯏꯕ ꯀ꯭ꯔꯥꯏꯝ ꯇꯧꯈꯤꯗꯨꯅ ꯂꯣꯒꯤ ꯑꯃ ꯂꯩꯖꯔꯦꯗꯅ ꯃꯁꯥꯒꯤꯀꯣ꯫ ꯑꯗꯨꯒ ꯆꯨꯝꯅꯒꯤ ꯈꯨꯠꯂꯥꯏ ꯄꯥꯏ ꯑꯗꯨ ꯍꯥꯏꯅ ꯇꯧꯔꯒ ꯍꯦꯛꯇ ꯐꯥ ꯈꯣꯠꯇꯅꯒ ꯇꯧꯕꯗꯤ ꯃꯗꯨ ꯇꯧꯐꯝ ꯊꯣꯛꯇꯦꯅ ꯂꯧꯋꯦ ꯑꯩꯒꯤ ꯃꯣꯠꯇꯗꯤ꯫ ꯖꯦꯅꯔꯦꯜ ꯑꯦꯝꯅꯦꯁꯇꯤ ꯑꯃ ꯄꯤꯕꯅꯤ ꯈꯪꯗꯦ, ꯄꯣꯂꯤꯇꯤꯀꯦꯜ ꯁꯤꯆꯨꯋꯦꯁꯟꯗꯨ ꯌꯦꯡꯉꯒ, ꯏꯚꯟ ꯂꯣꯒꯤ ꯊ꯭ꯔꯨꯗ ꯐꯥꯎꯕ ꯈꯔ ꯂꯤꯅꯤꯌꯦꯟ ꯑꯣꯏꯅ ꯌꯦꯡꯐꯝ ꯑꯃ ꯊꯣꯛꯑꯦꯅ ꯂꯧꯋꯦꯕ ꯑꯩꯒꯤ ꯃꯣꯠꯇꯗꯤ꯫ ꯍꯤꯔꯝꯁꯤꯗ ꯑꯦꯖ ꯑꯦꯟ MP ꯑꯣꯖꯥꯒꯤ ꯀꯔꯤ ꯈꯣꯡꯊꯥꯡ ꯂꯩꯒꯅꯤ? ꯑꯩ ꯍꯧꯖꯤꯛ ꯍꯥꯏꯁꯤꯅ ꯑꯩꯒꯤ ꯍꯥꯏꯐꯝ ꯊꯣꯛꯄ ꯑꯩꯒꯤ ꯑꯣꯄꯤꯅꯤꯌꯟ ꯍꯥꯏꯅ ꯇꯨꯃꯤꯟꯅ ꯂꯩꯔꯣꯏꯕ꯫ ꯃꯈꯣꯏꯅ ꯁꯤ ꯃꯊꯧ ꯇꯧꯗꯦ, ꯃꯊꯧ ꯇꯧꯗꯦ, MP ꯑꯣꯏꯔ ꯍꯥꯏꯁꯦ ꯀꯩꯅꯣ? ꯋꯥ ꯉꯥꯡꯉꯛꯇꯦ ꯍꯥꯏ ꯅꯠꯇ꯭ꯔꯣ? ꯄꯕ꯭ꯂꯤꯛ ꯑꯣꯄꯤꯅꯤꯌꯟ ꯐꯣꯡꯗꯣꯔꯛꯇꯦ ꯍꯥꯏꯅꯦꯕ꯫ ꯑꯩꯈꯣꯏꯗꯤ ꯍꯧꯖꯤꯛ ꯑꯩꯅ ꯇꯧꯐꯝ ꯊꯣꯛꯄ ꯍꯧꯖꯤꯛ ꯑꯗꯨꯝ ꯉꯥꯡꯉꯤꯁꯤꯅꯤ꯫ ꯁꯤꯒꯤ ꯇꯧꯔꯤꯕ ꯊꯕꯛꯁꯤꯗꯩꯁꯤꯗ ꯍꯧꯖꯤꯛ ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯂꯩꯔꯤꯁꯤꯡꯁꯤ ꯀꯃꯥꯏꯅ ꯂꯩꯔꯤꯅꯣ? ꯆꯤꯊꯤꯁꯨ ꯏꯒꯦ ꯍꯥꯏ, ꯀꯩ ꯂꯩꯔꯤꯅꯣ? ꯁꯤ ꯀꯅꯥꯅ ꯍꯥꯟꯅ ꯉꯥꯡꯉꯛꯀꯅꯤ ꯑꯗꯨꯕꯣ? ꯑꯩꯅ ꯍꯤꯟꯗꯨꯗ ꯃꯄꯥꯟꯒꯤ ꯅ꯭ꯌꯨꯁꯄꯦꯄꯔꯗ ꯄꯤꯔꯤꯗꯣ ꯂꯣꯀꯦꯜ ꯅ꯭ꯌꯨꯁꯄꯦꯄꯔꯁꯤꯡꯅ ꯇ꯭ꯔꯥꯟꯁꯂꯦꯠ ꯇꯧꯔꯒ ꯐꯣꯡꯉꯛꯑ ꯃꯇꯨꯡꯗ ꯑꯣꯏꯔꯝꯒꯅꯦꯕ꯫ ꯆꯞ ꯃꯥꯟꯅꯅ ꯌꯦꯡꯉꯣ, ꯑꯩꯅ ꯍꯦꯛ ꯚꯣꯠ ꯍꯦꯛ ꯀꯥꯖꯕ ꯂꯣꯏꯕꯒ ꯑꯩ ꯅꯨꯡꯗꯥꯡꯗꯅꯤ ꯏꯃꯣꯁꯅꯦꯜ ꯑꯣꯏꯅ ꯑꯩ ꯃꯤ ꯈꯔ ꯋꯥꯔꯤ ꯁꯥꯏ, ꯁꯤꯐꯧ ꯌꯧꯔꯦ, ꯁꯤ ꯃꯊꯪ ꯇꯥꯕ ꯊꯕꯛ ꯆꯠꯊꯅꯁꯦ ꯍꯥꯏꯅ ꯌꯥꯝꯕꯨꯡ ꯅꯤꯃꯥꯏꯗ ꯆꯠꯂꯒ RK ꯅꯤꯃꯥꯏꯗ ꯔꯤꯀ꯭ꯋꯦꯁ ꯇꯧꯖꯔꯤꯅꯦꯕ, ꯌꯥꯝꯕꯨꯡ, ꯄ꯭ꯔꯥꯛꯇꯤꯀꯦꯜ ꯑꯣꯏꯅ ꯁꯤꯒꯤ ꯔꯤꯂꯤꯐ ꯀꯦꯝꯞꯇ ꯂꯩ ꯃꯌꯥꯝꯁꯤꯒꯤ ꯃꯤꯁꯤꯡꯁꯤ ꯃꯣꯏꯒꯤ ꯐꯤꯕꯝꯁꯤ ꯀꯔꯤꯅꯣ, ꯃꯣꯏꯒꯤ ꯄ꯭ꯔꯣꯐꯥꯏꯜꯁꯤ ꯀꯃꯥꯏꯅ ꯇꯧꯖꯥꯠꯅꯣ, ꯃꯣꯏꯒꯤ ꯀꯟꯗꯤꯁꯟꯁꯤ ꯀꯃꯥꯏꯅ ꯂꯩꯖꯥꯠꯅꯣ, ꯑꯗꯨꯒ ꯃꯣꯏꯅ ꯌꯨꯝꯗ ꯍꯜꯂ ꯆꯪꯕ ꯌꯥꯅꯕꯁꯦ ꯀꯔꯤ ꯀꯔꯤ ꯇꯧꯕ ꯌꯥꯏ, ꯀꯃꯤꯇꯤ ꯑꯃ ꯌꯥꯝꯕꯨꯡ ꯑꯩ ꯁꯦꯝꯅꯤꯡꯉꯤ, ꯌꯥꯝꯕꯨꯡ ꯆꯦꯌꯔ ꯑꯃ ꯇꯧꯕꯤꯌꯨ, ꯑꯩꯅ ꯀꯩꯁꯨ ꯉꯝꯕ ꯅꯠꯇꯦꯅ ꯌꯥꯝꯕꯨꯡ ꯍꯣꯏꯅ ꯊꯥ 2-3ꯁꯤꯗ ꯐꯖꯅ ꯄꯣꯂꯤꯁꯤ ꯁꯤ ꯇꯧ ꯌꯥ, ꯑꯗꯨꯒ ꯑꯩꯅ MP ꯑꯅ ꯃꯗꯨꯗ ꯑꯩꯅ ꯀꯔꯤ ꯂꯧꯐꯝ ꯊꯣꯛꯏ ꯔꯣꯜꯁꯦ ꯍꯥꯏꯕꯅꯆꯤꯡꯕꯗꯣ ꯂꯦꯑꯥꯎꯠ ꯑꯣꯏꯅ ꯑꯩꯅ ꯀꯃꯤꯇꯤ ꯑꯃ ꯁꯦꯝꯃꯦꯅ ꯑꯩꯅ ꯍꯦꯛ ꯚꯣꯠ ꯀꯥꯕ ꯅꯣꯡꯉꯥꯜꯂ ꯂꯥꯎꯊꯣꯛꯏꯗꯅ, ꯅ꯭ꯌꯨꯁꯄꯦꯄꯔꯗꯁꯨ ꯍꯥꯏꯅ꯫ ꯑꯗꯨꯒ ꯉꯔꯥꯡ ꯑꯃꯨꯛ ꯃꯣꯏꯅ ꯑꯃꯨꯛ ꯀꯦꯕꯤꯅꯦꯠ ꯁꯕ ꯀꯃꯤꯇꯤ, ꯆꯞ ꯃꯥꯟꯅꯕ ꯇꯔꯝꯁ ꯑꯦꯟ ꯑꯦꯖꯦꯟꯗꯥꯗ ꯇꯧꯁꯜꯂꯛꯏꯁꯦ꯫ ꯑꯁꯤ ꯃꯣꯏꯅ ꯍꯥꯟꯅ ꯇꯧꯔꯝꯃꯕ ꯌꯥꯔꯕ ꯄꯣꯠꯅꯦꯕ ꯁꯦ꯫ ꯃꯣꯏꯅ ꯇꯧꯐꯝ ꯊꯣꯛꯄꯅꯦꯕ꯫ ꯑꯩ ꯍꯥꯏꯅꯤꯡ ꯍꯥꯏꯗꯕꯩ ꯋꯥꯅꯤ, ꯆꯪꯉꯨꯕꯗ ꯑꯆꯧ ꯑꯁꯥꯡꯅ ꯍꯦꯟꯅ ꯐꯪꯁꯟ ꯑꯃ ꯂꯥꯛꯑꯝꯃꯒ ꯅꯥꯀꯟꯗ ꯂꯩꯕ ꯔꯤꯂꯤꯐ ꯀꯦꯝꯞꯇꯣ ꯁꯦꯝ ꯁ꯭ꯄꯣꯠꯇꯨꯗ ꯆꯠꯂꯨꯔꯒ ꯆꯪꯉꯝꯗꯦ ꯍꯥꯏꯅꯤ꯫ ꯑꯩꯅ ꯆꯪꯉꯝꯃꯤꯗꯣ ꯃꯣꯏ ꯔꯤꯂꯤꯐ ꯀꯦꯝꯞꯇꯨꯅ ꯑꯣꯖꯥ ꯄꯤꯗꯒꯤ ꯄꯤꯔꯥ ꯆꯦꯜꯂꯤ ꯀꯞꯅꯤꯡꯉꯤ ꯑꯣꯖꯥ ꯂꯥꯛꯏꯁꯦ꯫ ꯑꯣꯖꯥ ꯈꯛꯇꯅꯤ ꯃꯅꯨꯡ ꯆꯪꯉ, ꯃꯅꯨꯡꯗ ꯆꯪꯉ ꯌꯦꯡꯉꯝꯃꯤꯁꯦ꯫ ꯑꯩꯈꯣꯏꯗꯤ ꯁꯤꯒꯤ ꯍꯦꯛ ꯂꯝꯄꯥꯛꯁꯤꯗ ꯐꯪꯁꯟ ꯇꯧꯔꯝꯃꯤꯅꯤ, ꯂꯥꯛꯑꯝꯕ ꯁꯤꯗꯐꯥꯎ ꯆꯪꯕꯤꯔꯛꯑꯝ ꯄꯣꯟꯇꯦ ꯍꯥꯏꯅꯦꯕ꯫ ꯑꯗꯣ ꯍꯧꯖꯤꯛ ꯁꯕ ꯀꯃꯤꯇꯤ ꯁꯦꯝꯃꯦ, but better late than never꯫ ꯍꯧꯖꯤꯛ ꯁꯦꯝꯃꯩꯁꯦ ꯊꯃꯣꯏ ꯁꯦꯡꯅꯗ ꯇꯧꯕꯤꯌꯨ ꯍꯥꯏꯁꯤꯅꯦ꯫ ꯑꯩꯈꯣꯏꯁꯨ ꯑꯗꯨꯝ ꯏꯅꯤꯁꯤꯌꯦꯇꯤꯚ ꯑꯩꯈꯣꯏꯒꯤ ꯂꯧꯖꯔꯤꯕ ꯑꯗꯨꯝ ꯇꯧꯅꯤ ꯌꯥꯏ, ꯌꯥꯝꯕꯨꯡ ꯍꯣꯏꯒ ꯍꯣꯏ ꯇꯧꯔꯒꯀꯣ, ꯑꯈꯪ ꯑꯍꯩ ꯃꯅꯤꯄꯨꯔ ꯃꯌꯥꯝ ꯇꯥꯟꯅꯔꯒ ꯀꯩ ꯇꯧ ꯌꯥꯏ ꯄꯣꯂꯤꯁꯤꯁꯦ, ꯑꯗ ꯁꯄ꯭ꯂꯤꯃꯦꯟ ꯇꯧꯅꯕ ꯌꯥꯏ꯫ ꯃꯣꯏ ꯒꯚꯔꯟꯃꯦꯟꯠꯅꯕꯨ ꯃꯊꯃꯣꯏ ꯁꯦꯡꯉꯗꯤ ꯑꯗꯨꯝ ꯑꯩꯈꯣꯏꯅ ꯁꯤ ꯈꯜꯂꯤ, ꯁꯤ ꯇꯧꯕꯤꯌꯨ ꯍꯥꯏꯕ ꯌꯥꯏꯕ ꯇꯥꯟꯅꯔꯒꯀꯣ꯫ ꯃꯨꯛꯅꯕꯁꯤꯗ ꯄꯥꯔꯇꯤ ꯂꯥꯏꯟꯒꯤ ꯃꯊꯧ ꯇꯥꯗꯦ꯫ ꯑꯗꯨ ꯇꯧꯐꯝ ꯊꯣꯛꯄ ꯃꯊꯧ ꯇꯧꯗꯕꯒꯤꯗꯤ ꯅꯣꯏ ꯃꯦꯗꯤꯌꯥ ꯀꯥꯡꯕꯨꯁꯨ ꯑꯗꯒꯤ ꯃꯌꯥꯝꯁꯨ ꯑꯗꯨꯝ ꯈꯟꯕꯤꯌꯣꯕ, ꯀꯅꯥꯅ ꯀꯔꯤ ꯍꯥꯏ, ꯀꯔꯝꯕ ꯀꯥꯟꯗ ꯀꯔꯤ ꯍꯥꯏꯔꯛꯏ, ꯀꯩꯗꯧꯕꯒꯤ ꯀꯩꯗꯧꯔꯛꯏꯅꯣ ꯍꯥꯏꯁꯦ, ꯃꯤꯠꯇ ꯎꯠ ꯆꯥꯏꯕꯒꯤ ꯊꯕꯛꯇꯤ ꯇꯧꯍꯟꯗꯅꯕ ꯑꯩꯈꯣꯏ ꯌꯥꯝ ꯍꯣꯠꯅꯕ ꯑꯃ ꯆꯪꯉꯦꯕꯀꯣ꯫ ꯏꯟꯀ꯭ꯂꯨꯗꯤꯡ ꯃꯤ, ꯑꯩ ꯏꯁꯥꯃꯛꯁꯨ ꯌꯥꯎꯔꯒꯅꯤ ꯍꯥꯏꯁꯤꯀꯣ꯫ ꯑꯗꯨꯃ ꯑꯩ ꯅꯣꯏꯗ ꯍꯥꯏꯅꯤꯡꯉꯦ ꯑꯩ꯫ ꯑꯣꯖꯥ, ꯉꯁꯤꯒꯤ ꯈꯨꯟꯅꯥꯏꯁꯤꯗ ꯈꯨꯠꯂꯥꯏꯁꯦ ꯑꯁꯨꯛꯀꯤ ꯃꯇꯤꯛ ꯄꯥꯛ ꯁꯟꯅ ꯃꯐꯝ ꯀꯌꯥꯗ ꯄꯥꯏꯅꯈ꯭ꯔꯦ꯫ ꯑꯣꯖꯥ ꯏꯁꯥꯃꯛ ꯏꯂꯦꯛꯁꯟ ꯀꯦꯝꯄꯦꯟ ꯆꯠꯄ ꯃꯇꯝꯗ ꯈꯨꯠꯂꯥꯏ ꯊꯥꯔꯛꯄꯒꯤ ꯄꯥꯎ ꯂꯩꯈꯔꯦ꯫ ꯂꯥꯏꯕꯛ ꯐꯕꯗꯒꯤ ꯀꯥ ꯍꯦꯟꯅ ꯁꯣꯛꯄ ꯄꯟꯕꯗꯤ ꯂꯩꯈꯤꯗ꯭ꯔꯦ꯫ ꯑꯗꯨꯒꯨꯝꯕ ꯂꯩꯔꯤꯕ ꯐꯤꯕꯝ ꯃꯌꯥꯝ ꯃꯔꯛꯁꯤꯗ ꯑꯩꯈꯣꯏꯒꯤ ꯍꯧꯖꯤꯛ ꯂꯩꯔꯤꯕ ꯂꯩꯉꯥꯛꯁꯤꯒꯤ ꯌꯥꯝ ꯆꯥꯎꯕ ꯑꯑꯣꯟꯕ, PR ꯑꯗꯨ ꯑꯗꯥ ꯂꯥꯛꯀꯅꯤ ꯍꯥꯏꯕꯗꯤ ꯎꯗꯦ꯫ ꯑꯗꯨ ꯑꯣꯏꯇꯥꯔꯒꯁꯨ ꯑꯩꯈꯣꯏꯅ ꯍꯧꯖꯤꯛ ꯇꯥꯕ ꯄꯥꯎꯗ ꯇꯄꯣꯛꯄꯤꯗ ꯍꯧꯖꯤꯛ CRPF ꯄꯜꯇꯟ ꯑꯃ ꯊꯝꯃꯛꯑꯅꯤ ꯍꯥꯏꯔꯦ, ꯁꯨꯃꯥꯏꯅ ꯃꯐꯝ ꯈꯔꯗꯁꯨ ꯊꯝꯒꯅꯤ ꯍꯥꯏꯕ ꯄꯥꯎ ꯇꯥꯔꯦ꯫ ꯃꯁꯤꯗ ꯂꯩꯉꯥꯛꯀꯤ ꯑꯣꯏꯕ ꯅꯠꯇ꯭ꯔꯒ NDAꯒꯤ ꯑꯣꯏꯕ ꯀꯔꯝꯕ ꯈꯣꯡꯊꯥꯡꯅꯦꯅ ꯂꯧꯕꯤ? ꯃꯁꯤ ꯆꯨꯝꯃꯤ ꯍꯥꯏꯅ ꯂꯧꯕꯤꯕ꯭ꯔꯥ, ꯂꯥꯜꯂꯤ ꯍꯥꯏꯅ ꯂꯧꯕꯤꯕ꯭ꯔꯥ? ꯁꯤ ꯑꯩꯈꯣꯏꯅ ꯅꯝꯕꯔ 1 ꯂꯧꯗꯣꯏꯁꯦ, ꯂꯣ ꯑꯦꯟ ꯑꯣꯔꯗꯔ ꯔꯦꯁꯇꯣꯔ ꯇꯧꯅꯕꯗ ꯂꯩꯉꯥꯛꯅ ꯂꯧꯔꯛꯄ ꯂꯧꯐꯝ ꯊꯣꯛꯄ ꯊꯕꯛꯇꯤ ꯂꯧꯖꯁꯅꯣꯕꯀꯣ꯫ ꯃꯣꯏ CRPF ꯊꯝꯒꯦꯔꯥ, ꯑꯃ ꯊꯝꯒꯦꯔꯥꯀꯣ꯫ ꯑꯗꯨꯗ ꯑꯩꯅ ꯍꯧꯖꯤꯛ ꯎꯗꯣꯏꯁꯤ ꯗꯤꯚꯥꯏꯠ ꯑꯦꯟ ꯔꯨꯜꯒꯤ ꯄꯣꯂꯤꯁꯤꯒꯤ ꯇꯥꯏꯞꯇꯀꯣ, ꯑꯩꯈꯣꯏꯒꯤ ꯁꯦꯟꯇ꯭ꯔꯦꯜ ꯚꯦꯂꯤꯁꯤꯗ ꯑꯩꯈꯣꯏꯒꯤ ꯇꯝꯄꯥꯛ ꯃꯌꯥꯏꯗ ꯂꯩꯕ ꯇꯝꯄꯥꯛꯁꯤ ꯈꯛꯇꯗ ꯇꯧꯔꯒ, ꯆꯤꯡꯗ ꯃꯥꯟꯗꯅ ꯐ꯭ꯔꯤ ꯊꯥꯗꯣꯛꯄꯗꯨꯗꯤ ꯑꯩꯗꯤ ꯌꯥꯔꯣꯏꯕ꯫ ꯑꯗꯨꯗꯤ ꯇꯧꯒꯦ ꯍꯥꯏꯔꯒꯗꯤ ꯊꯃꯣꯏ ꯁꯦꯡꯅ ꯑꯅꯤꯃꯛꯇ ꯇꯧꯕꯤꯌꯨ꯫ ꯈꯨꯠꯂꯥꯏ ꯄꯥꯏꯔꯒ ꯕꯪꯀꯔꯗ ꯂꯩꯁꯤꯡꯁꯦ ꯅꯪꯒꯤ ꯁꯨꯒꯤ ꯔꯨꯜ ꯃꯇꯨꯡ ꯏꯟꯅꯗꯤ ꯗꯦꯖꯤꯒꯅꯦꯇꯦꯗ ꯀꯦꯝꯞꯇ ꯂꯩꯒꯗꯕꯅꯦꯕ, ꯅꯠꯇ꯭ꯔꯥ? ꯍꯣꯏ꯫ ꯑꯗꯣ ꯕꯪꯀꯔ ꯇꯧ ꯇꯧ ꯂꯩꯁꯤꯡꯁꯤꯗꯤ ꯅꯪꯒꯤ ꯁꯨꯗꯨꯅ ꯀꯚꯔ ꯇꯧꯕ ꯌꯥꯕ ꯅꯠꯇꯦ꯫ ꯁꯨꯁꯤꯁꯨ ꯍꯧꯖꯤꯛ ꯑꯦꯛꯁꯇꯦꯟ ꯇꯧꯗꯦ ꯍꯥꯏ꯫ ꯇꯧꯗ꯭ꯔꯒꯗꯤ, ꯁꯨ ꯂꯩꯇ꯭ꯔꯗꯤ ꯅꯍꯥꯟꯅ ꯔꯦꯟ ꯏꯟ ꯇꯧ ꯌꯥꯔꯕ ꯋꯥꯅꯦꯕ, ꯃꯣꯏꯅ ꯑꯣꯏꯅ ꯑꯦꯛꯁꯟ ꯂꯧ ꯌꯥꯔꯕꯅꯤꯅ꯫ ꯑꯗꯨꯅ ꯇꯧꯒꯦ ꯍꯥꯏ ꯇꯥꯔꯗꯤ ꯃꯤꯆꯪ ꯃꯤꯈꯥꯏ ꯅꯥꯏꯗꯕꯤꯗ ꯂꯣ ꯑꯦꯟ ꯑꯣꯔꯗꯔ ꯂꯥꯛꯅꯕ ꯍꯣꯠꯅꯕꯗ ꯑꯦꯛꯁꯟ ꯂꯧꯕꯗꯤ ꯑꯥꯏ ꯋꯤꯜ ꯁꯄꯣꯔꯠ꯫ ꯑꯗꯨꯒ ꯃꯤꯆꯪ ꯃꯤꯈꯥꯏ ꯅꯥꯏꯕꯒꯤꯗ ꯃꯆꯦꯠ ꯃꯆꯦꯠ ꯇꯧꯔꯒ ꯐꯨꯔꯨꯞ ꯑꯃꯈꯛꯇꯗ ꯅꯝꯊꯒꯦ ꯀꯥꯏꯅ ꯇꯧꯔꯛꯄꯗꯨꯗꯤ, ꯑꯗꯨꯗꯤ ꯑꯩꯗꯤ, I will speak out against it. ꯑꯗꯨꯗꯤ ꯑꯣꯖꯥꯅ ꯍꯥꯏꯕꯤꯔꯕꯁꯦ, ꯍꯧꯖꯤꯛ ꯇꯄꯣꯛꯄꯤ ꯅꯠꯇ꯭ꯔꯒ ꯑꯇꯣꯞꯄ ꯃꯐꯝꯗ CRPF ꯄꯜꯇꯟ ꯑꯃꯅꯤ ꯊꯝꯃꯛꯄꯁꯤꯗꯤ ꯃꯌꯥꯝꯅꯁꯨ ꯅꯨꯡꯅꯥꯡꯅꯤꯡꯉꯥꯏ ꯑꯣꯏꯗꯦ ꯍꯥꯏꯕ ꯋꯥꯐꯝꯅꯤ꯫ ꯑꯗꯨ ꯈꯪꯗꯣꯛꯄ ꯆꯪꯉꯦ, ꯀꯔꯤꯒꯤ ꯊꯝꯃꯛꯏꯅꯣ ꯍꯥꯏꯕ ꯑꯃꯗꯤ ꯁꯤꯇꯤꯖꯟꯅ ꯈꯪꯅꯤꯡꯉꯗꯤ ꯈꯪꯐꯝ ꯊꯣꯛꯑꯦ꯫ ꯑꯗꯨꯁꯨ PRꯅꯦ꯫ ꯄꯨꯂꯤꯁꯁꯤꯡ ꯑꯁꯦ ꯀꯝꯃ꯭ꯌꯨꯅꯤꯇꯤ ꯄꯨꯂꯤꯁꯁꯤꯡ ꯍꯥꯏꯅ ꯇ꯭ꯔꯦꯅꯤꯡ ꯇꯧꯕꯗ IPS officer ꯀꯔꯤ ꯀꯔꯥꯗ ꯂꯣꯏ ꯈꯪꯉꯤ ꯉꯥꯛꯇꯅꯦ ꯁꯤ꯫ ꯀꯝꯃ꯭ꯌꯨꯅꯤꯇꯤꯒ ꯀꯃꯥꯏꯅ ꯃꯔꯤ ꯂꯩꯅꯔꯒ ꯄꯨꯂꯤꯁꯤꯡ ꯇꯧꯒꯗꯒꯦ ꯀꯥꯏꯁꯦꯀꯣ꯫ ꯍꯤꯡꯆꯥ ꯌꯥꯏꯇꯝꯕꯩ ꯇꯥꯏꯞꯇ ꯕ꯭ꯔꯤꯇꯤꯁꯅ ꯂꯩꯔꯤꯉꯩꯗ ꯅꯝꯊꯅꯕ, ꯄꯨꯂꯤꯁ ꯐꯣꯔꯁꯇꯨꯒ ꯃꯣꯏꯅꯕꯨ ꯉꯥꯛ ꯁꯦꯜꯂꯤꯕ ꯃꯤꯗꯨꯒ ꯇꯣꯉꯥꯟꯕ ꯑꯣꯏꯅꯕꯁꯦ ꯀꯣꯂꯣꯅꯤꯌꯦꯜ ꯁꯤꯁꯇꯦꯝꯅꯦꯕ ꯁꯤꯗꯤ꯫ ꯍꯣꯏ꯫ ꯄꯨꯂꯤꯁꯁꯤꯡ ꯑꯁꯤ ꯑꯅꯤ ꯑꯃꯠꯇꯒꯤ, ꯄꯨꯂꯤꯁ ꯑꯃꯁꯨꯡ ꯃꯤꯌꯥꯝ ꯍꯥꯏꯁꯦ ꯑꯃꯠꯇꯅꯦꯕ꯫ ꯑꯁꯤꯒꯤ ꯔꯤꯂꯦꯁꯟꯁꯤꯞꯁꯦ PR ꯇꯧꯒꯗꯕꯅꯦꯕ꯫ ꯑꯗꯨꯅ ꯏꯃꯥ ꯏꯕꯦꯟ ꯅꯠꯇ꯭ꯔꯒ ꯈꯨꯟꯖꯥꯁꯤꯡꯅ ꯀꯩꯒꯨꯝꯕ ꯅꯨꯡꯅꯥꯡꯕ ꯄꯣꯛꯂꯒꯗꯤ, that's a duty of the police officers to relate with them properly. ꯃꯣꯏꯒ ꯐꯖꯅ ꯇꯧꯔꯒ, "ꯏꯃꯥ ꯏꯕꯦꯟ, ꯁꯨꯃꯥꯏꯅ ꯇꯧꯕꯅꯤ" ꯍꯥꯏꯅ꯫ ꯑꯩꯈꯣꯏ ꯁꯤ ꯀꯣꯂꯣꯅꯤꯌꯦꯜ ꯁ꯭ꯇ꯭ꯔꯛꯆꯔ ꯑꯃ ꯂꯩꯔꯤꯕ꯫ ꯄꯨꯂꯤꯁꯀ ꯃꯤꯌꯥꯝꯒꯁꯦ ꯁꯝꯅꯗꯕꯒꯤ ꯇꯥꯏꯞꯇ ꯑꯃ ꯇꯧꯔꯤꯕꯁꯦ꯫ ꯑꯗꯨ ꯃꯣꯏ ꯇ꯭ꯔꯦꯅꯤꯡ ꯇꯧꯕꯗꯤ ꯂꯣꯏ ꯌꯥꯎꯔꯤꯁꯦ, ꯂꯥꯏꯔꯤꯛ ꯄꯥꯕꯗ ꯑꯩꯈꯣꯏꯅ ꯊꯦꯡꯅꯔꯛꯄꯗ ꯄꯨꯂꯤꯁꯀꯤꯗꯗꯤ ꯊꯦꯡꯅꯔꯛꯏꯕꯁꯦ꯫ ꯃꯥꯒꯤ ꯄꯨꯂꯤꯁ ꯁꯤꯁꯇꯦꯝꯁꯦ ꯀꯃꯥꯏꯅ ꯍꯧꯔꯛꯏ ꯋꯥꯔꯜꯗ ꯀꯥꯏꯅ ꯑꯩꯅ ꯄꯥꯔꯛꯄꯗ ꯊꯦꯡꯅꯕꯗꯀꯣ꯫ ꯑꯗꯨꯅ ꯁꯤꯒꯤ ꯀꯝꯃ꯭ꯌꯨꯅꯤꯇꯤ ꯄꯨꯂꯤꯁꯤꯡꯁꯤꯒꯤ ꯔꯤꯂꯦꯁꯟꯁꯤꯞꯁꯦ ꯃꯁꯤ ꯑꯩꯈꯣꯏꯗ ꯒꯦꯞ ꯂꯩꯍꯟꯗꯕ ꯆꯨꯝꯒꯗꯕꯅꯦꯕꯁꯦ꯫ ꯑꯗꯨꯅ ꯅꯨꯡꯅꯥꯡꯑꯕ, then police officer ꯍꯥꯏꯁꯦ ꯑꯣꯐꯤꯁꯔ ꯍꯥꯏꯖꯗꯨꯅꯤꯅ ꯑꯗꯨꯒꯤ ꯃꯇꯤꯛ ꯃꯒꯨꯟ ꯂꯩꯕ ꯃꯤꯅꯤꯅ ꯍꯥꯏꯅꯦꯅ ꯃꯣꯏꯅ ꯂꯨꯆꯤꯡꯉꯒ ꯄ꯭ꯔꯖꯥꯒꯁꯨ ꯄꯥꯎ ꯐꯥꯎꯅꯕ ꯑꯃ ꯆꯪꯉꯦꯕ ꯀꯣ꯫ ꯑꯗꯨꯒ ꯂꯣ ꯑꯦꯟ ꯑꯣꯔꯗꯔ ꯃꯦꯟꯇꯦꯟ ꯇꯧꯅꯕ ꯗꯤꯄ꯭ꯂꯣꯏ ꯇꯧꯔꯒꯗꯤ ꯃꯤꯆꯪ ꯃꯤꯈꯥꯏ ꯅꯥꯏꯗꯅ ꯇꯧꯕꯤꯌꯨ꯫ ꯑꯗꯨ ꯅꯠꯇꯕꯤꯗ ꯊꯣꯛꯏꯕ ꯀꯣꯟꯐ꯭ꯂꯤꯛꯁꯤꯒꯤ ꯁꯔꯨꯛꯀꯤ ꯄꯥꯔꯠ ꯑꯣꯏꯅꯒ ꯃꯆꯦꯠ ꯃꯆꯦꯠꯀ ꯇꯧꯔꯒ ꯇꯧꯔꯛꯑꯒꯗꯤ ꯑꯩꯈꯣꯏ ꯃꯤꯌꯥꯝ ꯄꯨꯝꯅꯃꯛꯅ ꯃꯗꯨꯒꯤ ꯑꯒꯦꯟꯁꯇ ꯂꯦꯞꯐꯝ ꯊꯣꯛꯑꯦꯅ ꯂꯧꯋꯦ ꯑꯩꯗꯤ꯫ ꯗꯤꯀꯦꯠꯁ 2-3 ꯃꯃꯥꯡꯗ ꯃꯤꯌꯥꯝꯒ ꯄꯦꯔꯥꯃꯤꯂꯤꯇꯔꯤ ꯐꯣꯔꯁꯦꯁꯀ ꯃꯔꯨ ꯑꯣꯏꯅ ꯌꯥꯝꯅ ꯍꯦꯛ ꯌꯦꯡꯕ ꯃꯇꯝꯗ ꯗꯤꯞ ꯔꯨꯇꯦꯠ ꯑꯀꯤꯕ ꯑꯃ, ꯍꯩꯅꯗꯕ, ꯍꯦꯖꯤꯇꯦꯁꯟ ꯑꯃ ꯌꯥꯝ ꯆꯥꯎꯅ ꯊꯣꯛꯈꯔꯦ꯫ ꯑꯩꯈꯣꯏꯒꯤ ꯍꯟꯖꯟꯅ ꯄꯜꯂꯨꯗ ꯇꯥꯔꯒꯁꯨ ꯃꯌꯥꯝꯅ ꯄꯥꯝꯗꯕ ꯊꯧꯗꯣꯛ ꯀꯌꯥ ꯑꯃ ꯊꯣꯛꯈ꯭ꯔꯕꯅꯤꯅ, ꯃꯁꯤꯅ ꯃꯔꯝ ꯑꯣꯏꯔꯀꯥꯟꯗ ꯀꯔꯤꯒꯨꯝꯕ ꯑꯗꯨꯃꯥꯏꯅ ꯐꯣꯔꯁꯦꯁ ꯊꯝꯕꯤꯒꯦ ꯍꯥꯏꯕ ꯇꯥꯔꯒꯗꯤ ꯑꯩꯈꯣꯏꯒꯤ IRB ꯑꯗꯒꯤ ꯃꯅꯤꯄꯨꯔ ꯔꯥꯏꯐꯜ ꯁꯤꯒꯨꯝꯕꯁꯨ ꯊꯝꯕꯤꯕ ꯌꯥꯕꯅꯦ꯫ ꯑꯣꯖꯥꯒꯤ ꯋꯥꯈꯜꯂꯣꯟꯗ ꯑꯩꯈꯣꯏꯒꯤ 60,000 ꯄ꯭ꯂꯁ ꯂꯩꯔꯤꯕ ꯑꯩꯈꯣꯏꯒꯤ ꯁ꯭ꯇꯦꯠ ꯐꯣꯔꯁꯦꯁꯁꯤꯡꯁꯦ ꯐꯖꯅ ꯗꯤꯄ꯭ꯂꯣꯏ ꯇꯧꯔꯤꯑꯅ ꯂꯧꯕꯤꯕ꯭ꯔꯥ, ꯀꯃꯥꯏꯅ ꯂꯧꯕꯤ? ꯑꯩꯅ ꯍꯧꯖꯤꯛ ꯑꯩꯅ ꯁꯨꯝ ꯊꯤꯖꯤꯟꯕ ꯈꯔ ꯈꯔ ꯍꯧꯔꯛꯄ ꯀꯣ ꯍꯧꯖꯤꯛ ꯀꯣ, ꯑꯗꯣ ꯑꯩꯉꯣꯟꯗ ꯍꯥꯏꯕꯗ ꯑꯟꯗꯔ ꯗꯤꯄ꯭ꯂꯣꯏꯃꯦꯟꯅꯤ ꯍꯥꯏ꯫ ꯍꯥꯏꯗꯤ ꯐꯖꯅ ꯗꯤꯄ꯭ꯂꯣꯏ ꯏꯐꯦꯛꯇꯤꯞ ꯑꯣꯏꯅ ꯇꯧꯗꯦ ꯍꯥꯏꯕ ꯑꯃꯗꯤ ꯈꯪꯉꯦꯕ꯫ ꯀꯩꯅꯣꯗ ꯊꯣꯛꯏꯕ ꯄ꯭ꯔꯣꯕ꯭ꯂꯦꯝꯁꯦ ꯅꯪ 60,000ꯅꯦ, ꯊꯤꯅ ꯌꯥꯝꯃꯕ ꯇ꯭ꯔꯨꯞꯅꯦꯕ꯫ ꯅꯪꯒꯤ ꯐꯖꯅ ꯌꯨꯇꯤꯂꯥꯏꯁ ꯇꯧꯗꯕꯒꯤ ꯄꯣꯠ ꯑꯃ ꯑꯩ ꯇꯥꯏ ꯍꯥꯏꯁꯤ, ꯔꯤꯇꯥꯌꯔ ꯇꯧꯕ ꯄꯨꯂꯤꯁ ꯑꯣꯐꯤꯁꯔꯁ, ꯕ꯭ꯌꯨꯔꯣꯀ꯭ꯔꯦꯠꯇꯒꯤꯁꯨ ꯇꯥꯏꯌꯦꯕꯁꯦ, ꯑꯟꯗꯔ ꯌꯨꯇꯤꯂꯥꯏꯖꯦꯁꯟ ꯇꯧꯕꯒꯤ꯫ ꯃꯄꯥꯟꯒꯤ ꯑꯣꯐꯤꯁꯔꯁꯤꯡꯗꯁꯨ ꯑꯩꯅ ꯍꯪꯕꯗ, ꯂꯩꯔꯤꯕ ꯁ꯭ꯇꯔꯦꯡꯊꯇꯨꯒ ꯑꯥꯔꯃꯤꯒ ꯀꯣꯑꯣꯔꯗꯤꯅꯦꯠꯀ ꯐꯖꯅ ꯇꯧꯔꯗꯤ ꯐꯖꯅ ꯃꯦꯟꯇꯦꯟ ꯇꯧꯕ ꯌꯥꯕ ꯊꯕꯛꯅꯦ꯫ ꯑꯗꯨ ꯄꯨꯔꯥ ꯆꯥꯏꯔꯦ ꯑꯩꯈꯣꯏꯁꯤ, ꯆꯥꯏꯔꯦ꯫ ꯑꯟꯗꯔ ꯌꯨꯇꯤꯂꯥꯏꯖꯦꯁꯟꯁꯦ ꯈꯤꯇꯪꯒ ꯑꯦꯛꯁꯄ꯭ꯂꯦꯟ ꯇꯧꯕꯤꯕ ꯌꯥꯒꯗ꯭ꯔꯥ? ꯑꯟꯗꯔ ꯍꯥꯏꯗꯤ ꯇꯧꯐꯝ ꯊꯣꯛꯄꯁꯦ ꯃꯥ ꯁꯤꯖꯤꯟꯅꯒꯗꯧꯕ ꯃꯤꯗꯨ ꯁꯤꯖꯤꯟꯅꯗꯕ ꯍꯥꯏꯇꯥꯔꯦꯅꯦꯀꯣ꯫ ꯔꯥꯏꯐꯜ ꯑꯃ ꯄꯤꯔꯒ, ꯀꯩꯅꯣ ꯑꯗꯨꯅ ꯎꯀꯛ ꯑꯣꯏꯅ ꯊꯣꯝ ꯂꯩꯔꯝꯃꯗꯤ ꯔꯥꯏꯐꯜꯗꯨꯗꯤ ꯁꯤꯖꯤꯟꯅꯗ꯭ꯔꯦꯗꯅ꯫ ꯑꯗꯨꯗꯤ ꯔꯥꯏꯐꯜꯗꯨꯗ ꯂꯥꯛ ꯂꯥꯛ ꯄꯤ ꯂꯩꯗꯧ ꯁꯔꯨꯛꯄꯨꯗꯤ ꯎꯀꯛ ꯑꯃ ꯄꯤꯕꯅ ꯍꯦꯟꯅ ꯄꯩꯁꯥꯁꯨ ꯏꯟꯚꯦꯁ ꯇꯧꯗꯦꯗꯅ꯫ ꯑꯗꯨꯅ ꯄꯩꯁꯥ ꯊꯥꯗꯔꯛꯏꯗꯨꯒ ꯑꯗꯨꯒꯤꯗꯨꯅꯦꯕ ꯑꯟꯗꯔ ꯌꯨꯇꯤꯂꯥꯏꯖꯦꯁꯟꯁꯦ, ꯃꯥꯒꯤ ꯑꯦꯐꯦꯛꯇꯤꯞ ꯑꯦꯟ ꯑꯦꯐꯤꯁꯤꯌꯦꯟ ꯑꯣꯏꯅ ꯁꯤꯖꯤꯟꯅꯗꯕꯗꯣ꯫ ꯑꯗꯣ ꯑꯩꯈꯣꯏꯒꯤꯁꯦ, ꯑꯩꯅ ꯁꯨꯝ ꯈꯪꯕꯗ ꯑꯩꯈꯣꯏꯒꯤ ꯇ꯭ꯔꯦꯅꯤꯡꯁꯤꯁꯨ, it will expose police, ꯏꯟꯀ꯭ꯂꯨꯗꯤꯡ ꯑꯥꯔꯝ ꯄꯨꯂꯤꯁ ꯑꯅ ꯑꯃ ꯂꯩꯗꯅ, ꯑꯩꯈꯣꯏꯒꯤ arm police, law and order maintain ꯇꯧꯅꯕ, ꯁꯤꯚꯤꯜ ꯄꯨꯂꯤꯁ ꯅꯠꯇꯕ꯫ ꯃꯣꯏꯁꯦ ꯐꯖꯅ ꯇ꯭ꯔꯦꯟ ꯇꯧꯕ꯭ꯔꯥ ꯀꯥꯏꯁꯦ ꯍꯧꯖꯤꯛ ꯏꯟꯚꯦꯁꯇꯤꯒꯦꯁꯟ ꯇꯧꯔꯒ ꯏꯟꯇꯔꯦꯁꯇꯦꯗ ꯑꯣꯏꯕ ꯔꯤꯁꯔꯆ ꯁ꯭ꯀꯣꯂꯔꯒ ꯊꯣꯛꯂꯛꯈꯤꯅꯤ꯫ How we train these people are, how effective they are, ꯃꯣꯏꯒꯁꯦ ꯑꯩꯈꯣꯏ ꯊꯤꯖꯤꯟꯅ, MU ꯂꯩꯔꯤꯗꯅ, ꯃꯥꯏ ꯇꯧꯖꯔꯛꯆꯅꯤ ꯔꯤꯁꯔꯆ꯫ ꯁꯤ ꯊꯤꯖꯤꯜꯂꯀꯥꯟꯗ ꯄꯨꯂꯤꯁꯁꯤꯡꯒꯤꯁꯦ ꯀꯃꯥꯏꯅ ꯇ꯭ꯔꯦꯅꯤꯡ ꯇꯧꯔꯤꯅꯣ ꯈꯣꯠꯂꯤꯅꯣ ꯀꯥꯏꯁꯦ ꯍꯟꯗꯛꯀꯤ ꯀ꯭ꯔꯥꯏꯁꯤꯁꯁꯤꯒꯤ ꯂꯔꯅꯤꯡ ꯀꯔꯚ ꯑꯃ ꯑꯣꯏꯍꯧꯒꯗꯕꯅꯦꯕ ꯁꯤꯗꯒꯤꯀꯣ꯫ ꯑꯗꯣ ꯑꯩꯅ ꯎꯕꯗꯗꯤ 60,000 ꯀꯥꯏꯁꯦ ꯌꯥꯝꯈ꯭ꯔꯕ ꯇ꯭ꯔꯨꯞꯅꯦꯕ, ꯏꯐꯦꯛꯇꯤꯞ ꯑꯣꯏꯅ ꯇꯧꯗꯕ ꯑꯗꯨꯅꯤ꯫ ꯑꯣꯖꯥ, ꯇꯣꯉꯥ ꯑꯣꯏꯒꯗ꯭ꯔꯗꯤ ꯈꯪꯗꯦ, ꯑꯣꯖꯥꯁꯨ ꯁꯤ ꯃꯇꯥꯡꯗ ꯏꯟꯐꯣꯔꯃꯦꯁꯟ ꯂꯩ ꯇꯥꯔꯒꯗꯤ ꯍꯥꯏꯕꯤꯌꯨ꯫ ꯁꯨꯃꯥꯏꯅ ꯁ꯭ꯇꯦꯠ ꯐꯣꯔꯁꯁꯤꯡꯁꯦ ꯍꯧꯖꯤꯛ ꯐꯨꯔꯨꯞ ꯋꯥꯏꯁ ꯍꯥꯏꯖꯔꯒꯨꯝꯒꯦ, ꯁ꯭ꯇꯦꯠ ꯐꯣꯔꯁ ꯍꯥꯏꯁꯤꯗꯤ ꯃꯅꯤꯄꯨꯔꯒꯤ ꯑꯣꯏꯅ ꯂꯥꯛꯑꯅꯤ꯫ ꯃꯐꯝꯁꯤꯗ ꯃꯈꯣꯏꯁꯦ ꯗꯤꯄ꯭ꯂꯣꯏ ꯇꯧꯈꯔꯦ, ꯃꯐꯝꯁꯤꯗ ꯗ꯭ꯌꯨꯇꯤ ꯇꯥꯐꯝ ꯊꯣꯛꯄꯅꯦ꯫ ꯇꯥꯕꯅ ꯃꯣꯔꯦꯗ, ꯊꯕꯛ ꯇꯧꯕꯅ ꯀꯩꯅꯣꯒꯤ ꯄꯥꯎꯅꯥ ꯕꯖꯥꯔꯒꯤ ꯗꯨꯀꯥꯟ ꯑꯃꯗ꯫ ꯍꯣꯏ, ꯇꯥꯏ, ꯑꯗꯨꯁꯨ ꯇꯥꯏ꯫ ꯑꯩꯈꯣꯏꯒꯤ ꯆꯤꯡꯗ ꯑꯣꯖꯥ ꯊꯥꯔꯒ ꯁꯕꯁꯇꯤꯇ꯭ꯌꯨꯠ ꯇꯤꯆꯔ ꯍꯥꯞꯄ ꯇꯧꯕꯁꯦ, ꯑꯩꯈꯣꯏꯒꯤ ꯁꯃꯥꯖꯁꯦ, ꯑꯩꯈꯣꯏ ꯈꯨꯟꯅꯥꯏꯁꯦ ꯑꯉꯛꯄ ꯈꯨꯟꯅꯥꯏꯅꯦ꯫ ꯑꯩꯈꯣꯏ ꯂꯣꯏ ꯈꯪꯉꯕ ꯋꯥ ꯉꯥꯛꯇꯅꯦ ꯁꯤꯀꯣ꯫ ꯁꯤ ꯑꯦꯀꯥꯎꯟꯇꯦꯕꯤꯂꯤꯇꯤ ꯂꯩꯇꯕꯩꯅꯦ, ꯁꯤꯁꯇꯦꯝ ꯀꯥꯏꯔꯛꯄꯩꯅꯦ꯫ ꯇꯧꯅꯤꯡꯗ ꯇꯧꯕ ꯌꯥꯕ, ꯑꯀꯟ ꯑꯔꯤꯡ ꯁꯤꯡꯅꯅ ꯐꯨꯅꯤꯡꯗ ꯐꯨꯕꯤ, ꯍꯥꯠꯇꯣꯛꯇ ꯍꯥꯠꯇꯣꯛꯄꯤ, ꯆꯥꯅꯤꯡꯗ ꯆꯥꯕꯤ ꯇꯧ ꯂꯩꯔꯤꯁꯦ꯫ ꯑꯗꯨ ꯃꯁꯤ ꯑꯩꯈꯣꯏ ꯃꯤꯌꯥꯝ ꯍꯥꯏꯇꯥꯔꯦꯀꯣ, ꯂꯩꯔꯤꯕ ꯑꯦꯕ꯭ꯔꯤ ꯁ꯭ꯇꯦꯛ ꯍꯣꯜꯗꯔ ꯃꯌꯥꯝꯁꯦꯀꯣ꯫ ꯑꯗꯨꯅꯅꯦ ꯑꯩꯗꯤ ꯏꯂꯦꯛꯁꯟꯁꯦ is a good point to teach lessons by the people. ꯍꯟꯗꯛ ꯌꯦꯡꯉꯨ, ꯐꯖꯅ ꯅꯝꯊꯒꯦ ꯇꯧꯔꯛꯏ, ꯚꯥꯏꯂꯦꯟꯁ ꯊꯣꯛꯇ ꯋꯥ ꯃꯆꯦꯠ ꯑꯝꯇ ꯉꯥꯡꯇ꯭ꯔꯤꯅꯤ, ꯀꯟꯗꯦꯝꯅꯦꯁꯟ ꯊꯣꯛꯂꯛꯇ꯭ꯔꯤꯕꯅꯤ, ꯉꯛꯇ꯭ꯔꯣꯁꯦ? ꯍꯣꯏ꯫ ꯑꯗꯨꯛ ꯆꯥꯎꯅ ꯚꯥꯏꯂꯦꯟꯁ ꯊꯣꯛꯏꯁꯤꯗꯩꯗ "ꯋꯤ ꯀꯟꯗꯦꯝ" ꯍꯥꯏꯔꯛꯈꯤꯗ꯭ꯔꯕ ꯌꯥꯎꯔꯤꯅꯦꯕ, ꯔꯦꯁꯄꯣꯟꯁꯤꯕꯜ ꯑꯣꯏꯅ ꯂꯩꯉꯥꯛꯄꯗ ꯌꯥꯎꯔꯤꯗꯨ꯫ ꯀꯩꯅꯣꯅꯦꯕ, ꯍꯨꯔꯥꯟꯕ ꯃꯀꯣꯛꯇ ꯅꯥꯄꯤ ꯄꯛꯑꯦ ꯍꯥꯏꯕꯒꯤ ꯐꯤꯕꯝꯅꯦꯕ꯫ ꯑꯗꯨ ꯔꯣꯡ ꯃꯦꯁꯦꯖꯅꯦꯕ, ꯃꯤꯌꯥꯝꯗ ꯚꯥꯏꯂꯦꯟꯁ ꯍꯥꯏ ꯇꯥꯛꯏꯅꯦꯕ꯫ ꯑꯗꯣ ꯑꯗꯨꯃꯥꯏꯅ ꯇꯧꯔꯒ ꯁꯤꯁꯇꯦꯝ ꯑꯃ ꯏꯅꯥꯏ ꯅꯥꯏꯗꯕ ꯑꯃ ꯇꯧꯔꯤꯁꯦ꯫ ꯑꯣꯊꯣꯔꯤꯇꯤ, ꯃꯣꯔꯦꯜ ꯑꯣꯊꯣꯔꯤꯇꯤ ꯍꯥꯏꯕ ꯑꯃꯁꯨ ꯂꯩꯕ ꯂꯩꯉꯥꯛꯀꯤꯀꯣ, ꯁꯤ ꯌꯥꯔꯣꯏ, ꯑꯗꯨ ꯇꯧꯕ ꯌꯥꯔꯣꯏ ꯀꯥ ꯍꯥꯏꯁꯤ, ꯄꯣꯂꯤꯇꯤꯁꯤꯌꯟꯒꯤ ꯀ꯭ꯔꯨꯀꯦꯠ ꯑꯣꯏꯕ ꯃꯅꯨꯡꯗꯅ ꯑꯃ ꯇꯧꯔꯒ ꯃꯄꯥꯟꯗꯅ ꯉꯥꯡ ꯐꯥꯎꯕ ꯃꯣꯔꯦꯜ ꯒ꯭ꯔꯥꯎꯟ ꯑꯃ ꯐꯥꯎꯕ ꯔꯤꯇꯦꯟ ꯇꯧꯕ ꯉꯝꯃꯛꯇ꯭ꯔꯕꯅꯦꯕ ꯑꯩꯈꯣꯏꯗ꯫ ꯑꯗꯨꯅꯅꯤ, ꯄꯣꯁꯇꯤꯡ ꯑꯃꯗ ꯊꯥꯏ ꯍꯥꯏꯔꯒ ꯑꯩ ꯇꯥꯏꯌꯦꯕ, ꯁꯥꯃꯨ ꯃꯈꯣꯡꯗ ꯀꯩꯅꯣ ꯇꯧꯏ ꯍꯥꯏꯁꯦ, ꯄꯣꯠ ꯌꯣꯜꯂꯤꯒ ꯇꯥꯏꯌꯦꯕꯀꯣ꯫ ꯑꯣꯖꯥ, ꯂꯩꯔꯤꯕ ꯐꯤꯕꯝꯁꯤꯗ ꯃꯤꯌꯥꯝꯅꯕꯨꯗꯤ ꯌꯥꯝ ꯆꯥꯎꯕ ꯄꯥꯎꯈꯨꯝ ꯑꯃ ꯄꯤꯈꯔꯦ꯫ ꯃꯁꯤꯒꯤ ꯄꯥꯎꯈꯨꯝꯁꯤꯃꯛ ꯃꯅꯤꯄꯨꯔꯒꯤ 2027ꯒꯤ ꯏꯂꯦꯛꯁꯟꯗꯁꯨ ꯃꯃꯤ ꯇꯥꯔꯛꯄ ꯌꯥꯏ ꯍꯥꯏꯕꯒꯤ ꯊꯥꯖꯕ ꯂꯩꯔꯤ꯫ ꯑꯗꯣ ꯑꯃꯨꯛꯁꯨ ꯑꯩꯈꯣꯏꯒꯤ ꯇꯥꯅꯕꯁꯨ ꯁꯤꯟꯒꯗꯕꯅꯤ꯫ ꯇꯥꯔꯛꯄ ꯌꯥꯏꯅ ꯉꯥꯏꯔꯒ, ꯍꯩꯕꯣꯡꯁꯦ ꯇꯥꯔꯛꯁꯅꯨ, ꯌꯥ ꯇꯥꯊꯣꯛ ꯉꯥꯏꯕꯗꯤ ꯌꯥꯔꯣꯏꯕ꯫ ꯑꯩꯈꯣꯏꯅ ꯃꯤꯌꯥꯝ ꯆꯪꯅ ꯍꯣꯠꯅꯒꯗꯕꯅꯦꯕ ꯁꯦ, ꯇꯥꯅꯕ ꯅꯝꯅ ꯁꯤꯟꯒꯗꯕꯅꯦꯕ ꯁꯦ꯫ ꯃꯤꯌꯥꯝꯒꯤ ꯅꯤꯡꯁꯤꯡꯕ ꯉꯝꯕꯒꯤ ꯄꯥꯡꯒꯜ ꯁꯛꯇꯤꯁꯦ ꯍꯦꯛ ꯍꯦꯛ ꯃꯥꯡꯖꯜꯂꯛꯄꯒꯤ ꯃꯃꯤꯁꯦ ꯎꯕꯗꯁꯨ ꯋꯥꯍꯪ ꯀꯌꯥ ꯑꯃꯗꯤ ꯊꯣꯛꯑꯦ꯫ ꯑꯣꯖꯥ, ꯍꯧꯖꯤꯛ ꯏꯟꯅꯔꯗꯁꯨ ꯑꯥꯎꯇꯔꯗꯁꯨ ꯑꯅꯤꯃꯛ ꯀꯣꯡꯒ꯭ꯔꯦꯁꯀꯤ ꯀꯦꯟꯗꯤꯗꯦꯠ ꯉꯥꯛꯇꯅꯦ꯫ ꯑꯗꯨꯅ ꯄꯥꯔꯇꯤ ꯂꯦꯚꯦꯜꯗ ꯑꯣꯖꯥ ꯍꯣꯏ ꯋꯥꯔꯤ ꯁꯥꯟꯅꯕꯗ ꯁꯨꯡꯁꯣꯏ ꯁꯣꯏꯗꯅ ꯍꯦꯟꯅ ꯀꯝꯐꯣꯔꯇꯦꯕꯜ ꯑꯣꯏꯕ ꯍꯥꯏꯕꯗꯨꯁꯨ ꯑꯣꯏꯔꯝꯒꯅꯤ꯫ ꯑꯁꯣꯝꯗꯁꯨ ꯃꯦꯖꯣꯔꯤꯇꯤ ꯑꯣꯏꯅ ꯀꯣꯡꯒ꯭ꯔꯦꯁꯅ ꯀꯥꯔꯦ, ꯁꯤꯗꯁꯨ ꯃꯦꯖꯣꯔꯤꯇꯤ ꯑꯣꯏꯅ ꯀꯣꯡꯒ꯭ꯔꯦꯁꯅ ꯀꯥꯔꯦ꯫ ꯁꯤꯒꯤ ꯇꯥꯟꯖꯥꯁꯦ ꯂꯧꯔꯀꯥꯟꯗ ꯀꯨꯀꯤ ꯃꯩꯇꯩꯒꯤ ꯃꯔꯨ ꯑꯣꯏꯅꯕꯨꯗꯤ ꯂꯩꯔꯦ ꯄꯣꯠꯁꯦ, ꯃꯁꯤꯗ ꯑꯇꯣꯞꯄ ꯑꯩꯈꯣꯏꯒꯤ ꯁ꯭ꯇꯦꯛ ꯍꯣꯜꯗꯔꯁꯤꯡꯁꯤꯁꯨ ꯌꯥꯎꯔꯀꯥꯟꯗ ꯄꯤꯁ ꯀꯃꯤꯇꯤ ꯑꯃ ꯍꯥꯟꯅ ꯂꯩꯉꯥꯛꯅ ꯁꯦꯝꯈꯤꯕꯗꯨꯗꯤ ꯂꯩꯔꯤꯔꯥ ꯂꯩꯇ꯭ꯔꯤꯔꯥ ꯈꯪꯗꯦ, ꯊꯨꯞꯆꯜꯂꯦꯁꯨ ꯇꯥꯗꯦ, ꯇꯪꯁꯤꯜꯂꯦꯁꯨ ꯇꯥꯗꯦ, ꯑꯗꯨꯃꯥꯏꯅ ꯐꯦꯜ ꯑꯣꯏꯔꯒ ꯑꯃꯗꯤ ꯂꯩꯔꯦ꯫ ꯀꯣꯡꯒ꯭ꯔꯦꯁꯀꯤ ꯂꯦꯚꯦꯜꯗꯒꯤꯗꯤ ꯑꯗꯨ ꯍꯣꯠꯅꯕ ꯌꯥꯕꯒꯤ ꯐꯤꯕꯝ ꯂꯩꯕ꯭ꯔꯥ, ꯇꯥꯟꯅꯕꯤꯕ꯭ꯔꯥ, ꯀꯃꯥꯏꯅ ꯇꯧꯋꯤ? ꯀꯣꯡꯒ꯭ꯔꯦꯁ ꯍꯥꯏꯁꯤꯁꯨ ꯑꯣꯔꯒꯅꯥꯏꯖꯦꯁꯟꯅꯤ, ꯑꯣꯔꯒꯅꯥꯏꯖꯦꯁꯟꯁꯦ ꯃꯤꯅꯤ꯫ ꯃꯤ ꯌꯥꯎꯔꯤꯅ꯫ ꯃꯤ ꯃꯔꯛꯇꯁꯨ ꯃꯣꯠ ꯈꯦꯠꯅꯕ ꯂꯥꯛꯈꯤꯅꯤ, ꯑꯃ ꯑꯃꯒ ꯀꯣ꯫ ꯁꯤ ꯑꯦꯡꯒꯦꯖꯃꯦꯟ ꯍꯥꯏꯁꯦ, politics is working together ꯍꯥꯏꯁꯤꯅꯦꯕ꯫ ꯁꯤ ꯑꯩꯈꯣꯏꯒꯤ ꯑꯦꯀꯥꯗꯃꯤꯛꯀꯤ ꯂꯦꯡꯒ꯭ꯋꯦꯖ ꯍꯥꯏꯔꯒꯗꯤ ꯍꯅꯥ ꯑꯥꯔꯦꯟꯒꯤ ꯑꯦꯛꯁꯟ ꯍꯥꯏꯅ ꯑꯃ ꯂꯩꯌꯦ꯫ ꯊꯕꯛ ꯇꯧꯕꯗ꯫ ꯄꯣꯂꯤꯇꯤꯛꯁ ꯍꯥꯏꯁꯦ ꯏꯇꯣꯟꯅ ꯇꯧꯕꯗꯨ ꯅꯠꯇꯦꯕ, ꯊꯕꯛ ꯇꯧꯃꯤꯟꯅꯕꯗꯨꯅꯦꯕꯀꯣ꯫ ꯁꯣ ꯑꯩꯈꯣꯏ ꯃꯁꯦꯟ ꯃꯔꯛꯇꯁꯨ ꯋꯥꯔꯤ ꯁꯥꯏꯁꯨ is a form of politicsꯅꯦꯕ, within the party also ꯀꯣ꯫ ꯄꯥꯔꯇꯤ ꯃꯅꯨꯡꯗꯁꯨ ꯄꯥꯔꯇꯤ ꯑꯃꯒ ꯑꯃꯒꯒꯤ ꯃꯔꯛꯇ ꯂꯩꯅꯩꯁꯤꯁꯨ ꯑꯦꯡꯒꯦꯖꯃꯦꯟ ꯃꯈꯜ ꯑꯃꯅꯦꯕ꯫ ꯁꯣ ꯑꯗꯨꯅ ꯑꯣꯔꯒꯅꯥꯏꯖꯦꯁꯟ ꯀꯣꯡꯒ꯭ꯔꯦꯁꯅ ꯂꯩ, ꯃꯗꯨꯒꯤ ꯃꯅꯨꯡꯗ ꯃꯤ ꯌꯥꯎꯔꯤ, ꯃꯤ ꯃꯌꯥꯝꯁꯤꯒ ꯑꯃꯒ ꯑꯃꯒ ꯑꯩꯈꯣꯏ ꯃꯅꯤꯄꯨꯔꯒꯤ MPCC ꯂꯩ, ꯑꯗꯒꯤ AICC ꯂꯩ, ꯃꯣꯏꯒ ꯑꯩꯈꯣꯏꯒꯁꯨ ꯑꯃꯨꯛ ꯋꯥꯔꯤ ꯑꯃ ꯁꯥꯕ ꯑꯃ ꯂꯩꯕ꯫ ꯁꯣ ꯂꯦꯌꯔ ꯕꯥꯏ ꯂꯦꯌꯔ ꯑꯦꯡꯒꯦꯖꯃꯦꯟ ꯇꯧꯕ ꯑꯃ ꯆꯪꯉꯦꯕꯀꯣ꯫ ꯑꯗꯩꯗ ꯈꯔ ꯑꯥꯏꯗꯤꯌꯣꯂꯣꯖꯤꯀꯦꯂꯤ ꯃꯥꯟꯅꯕ, ꯄꯥꯔꯇꯤ ꯄꯨꯟꯕꯒꯤ ꯋꯥꯔꯤ ꯋꯥꯇꯥꯏ ꯁꯥꯕ ꯅꯨꯡꯉꯥꯏꯕꯀꯣ꯫ ꯁꯦ, ꯐꯣꯔ ꯏꯟꯁꯇꯦꯟꯁ, ꯑꯩꯈꯣꯏꯒꯤ ꯑꯜꯐ꯭ꯔꯦꯗꯁꯤ ꯑꯩꯅ ꯁꯨꯝ ꯎꯕꯗ ꯌꯥꯝꯅ ꯑꯣꯅꯦꯁ, ꯁ꯭ꯇ꯭ꯔꯦꯠ ꯐꯣꯔꯋꯥꯔꯗ ꯑꯣꯏꯕ ꯃꯤ ꯑꯣꯏꯅ ꯎꯏꯌꯦꯕꯀꯣ ꯑꯩꯒ꯫ ꯑꯗꯨ ꯑꯩꯅ ꯍꯥꯏꯔꯝꯃꯗꯤ ꯃꯥꯅꯁꯨ "ꯇꯥꯃꯣ, ꯇꯧꯁꯤ" ꯍꯥꯏꯔꯛꯑꯦꯀꯣ꯫ ꯑꯩꯈꯣꯏ ꯅꯨꯡꯕꯥꯛ ꯇꯧꯃꯤꯟꯅꯅꯤ, ꯏꯕꯥꯅꯤ ꯗꯤꯐ꯭ꯔꯦꯟꯁ ꯂꯥꯛꯑꯣꯏ ꯍꯥꯏꯅꯤꯡꯉꯥꯏ ꯂꯩꯇꯦꯀꯣ, ꯃꯤꯅꯤꯗꯅ꯫ ꯑꯗꯨ ꯑꯣꯏꯔꯁꯨ ꯋꯥꯔꯤ ꯁꯥꯟꯅꯔꯒ ꯗꯥꯏꯂꯣꯒ ꯑꯃ ꯆꯪꯉꯦꯕꯀꯣ꯫ ꯍꯧꯖꯤꯛ ꯐꯥꯎꯒꯤ ꯑꯣꯏꯅ ꯋꯤꯂꯤꯡꯅꯦꯁ ꯑꯃꯗꯤ ꯂꯩꯔꯤ꯫ ꯑꯩꯈꯣꯏꯒ ꯃꯥꯟꯅꯕ ꯄ꯭ꯂꯦꯟꯗꯤ ꯃꯥꯟꯅꯅꯤ, ꯄꯥꯔꯇꯤ ꯄꯨꯟꯕꯒꯤ ꯁꯔꯇꯦꯟ ꯂꯥꯏꯟ ꯑꯣꯐ ꯊꯣꯠꯇꯤ ꯈꯔꯗꯤ ꯃꯥꯟꯅꯅꯤꯀꯣ꯫ ꯑꯩꯅ ꯍꯥꯏꯁꯦ, ꯄꯥꯔꯇꯤ ꯃꯅꯨꯡꯗꯁꯨ ꯗꯤꯐ꯭ꯔꯦꯟꯁ ꯂꯩꯅꯤ, BJP ꯃꯅꯨꯡꯗꯁꯨ ꯂꯩꯔꯝꯒꯅꯤ, ꯑꯗꯒꯤ ꯀꯝꯃ꯭ꯌꯨꯅꯤꯁ ꯃꯅꯨꯡꯗꯁꯨ ꯂꯣꯏ ꯂꯩꯔꯤ ꯉꯥꯛꯇꯅꯦꯕ ꯗꯤꯐ꯭ꯔꯦꯟꯁ ꯑꯣꯐ ꯑꯣꯄꯤꯅꯤꯌꯟꯁꯦ꯫ ꯑꯩꯈꯣꯏ ꯃꯅꯨꯡꯗꯁꯨ ꯂꯩꯔꯛꯄ ꯌꯥꯏ, ꯑꯗꯨ ꯑꯣꯏꯔꯁꯨ ꯑꯣꯚꯔꯑꯣꯜ ꯈꯔꯗꯤ ꯑꯃꯨꯛ ꯃꯥꯟꯅꯕ ꯑꯃꯨꯛ ꯌꯥꯎꯔꯤꯅ, ꯑꯗꯨꯅꯕꯨ ꯄꯥꯔꯇꯤ ꯈꯦꯠꯅꯔꯛꯏꯅꯤꯗꯅꯀꯣ꯫ ꯑꯗꯨꯅ ꯑꯩꯅ ꯈꯟꯕꯗ ꯑꯗꯨꯝ ꯋꯥꯔꯛ ꯇꯧꯕ ꯑꯃ ꯆꯪꯉꯦ, ꯂꯦꯌꯔ ꯕꯥꯏ ꯂꯦꯌꯔ ꯀꯣ꯫ ꯑꯗꯨꯅ ꯄꯣꯂꯤꯇꯤꯛꯁ ꯍꯥꯏꯁꯤ ꯑꯗꯨꯅꯤ, ꯋꯥꯔꯤ ꯁꯥꯕ, ꯃꯌꯥꯝꯅ ꯎꯗꯕꯗ ꯇꯦꯕꯜ ꯑꯃꯗ ꯐꯝꯃꯤꯟꯅꯔꯒ ꯑꯩꯒ ꯃꯤ ꯑꯃ ꯎꯅꯔꯒ ꯋꯥꯔꯤ ꯁꯥꯕ, this a part of engagementꯅꯤ꯫ MPꯅ ꯑꯩꯅ ꯆꯨꯝꯅꯒꯤ ꯐꯝꯃ ꯂꯩꯗꯧ ꯅꯠꯇꯦꯕ꯫ 543 MP, ꯑꯩꯒ ꯍꯥꯟꯅ ꯇꯤꯟꯅꯔꯛꯄ ꯏꯃꯥꯟꯅꯕ ꯌꯥꯎꯋꯦ, ꯃꯣꯏꯅ ꯄꯣꯂꯤꯇꯤꯛꯁ ꯌꯥꯎꯖꯈꯤꯕ ꯃꯃꯤꯡ ꯌꯥꯝ ꯆꯠꯄ ꯌꯥꯎꯋꯦ꯫ ꯑꯩꯈꯣꯏ ꯌꯨꯅꯤꯚꯔꯁꯤꯇꯤꯗ ꯑꯩꯈꯣꯏ ꯕꯦꯠꯁꯃꯦꯠ ꯑꯣꯏꯔꯛꯄꯀꯣ꯫ ꯏꯃꯥꯟꯅꯕ ꯍꯟꯗꯛꯀ ꯐꯣꯟ ꯂꯣꯏ ꯇꯧꯔꯦ ꯍꯧꯖꯤꯛꯇꯤ, ꯑꯩꯁꯨ ꯚꯣꯠ ꯀꯥꯔꯛꯑꯕꯅꯤꯅ꯫ ꯆꯍꯤ 30-40 ꯁꯝꯅꯔꯨꯗ꯭ꯔꯕ ꯃꯤꯅꯤ꯫ ꯑꯩꯒꯤ MAꯒꯤ ꯕꯦꯠꯁꯃꯦꯠꯀꯣ, ꯍꯟꯗꯛ ꯋꯥꯔꯤꯒ ꯁꯥꯏ꯫ ꯑꯗꯨ ꯃꯣꯏꯗꯤ ꯃꯃꯤꯡ ꯌꯥꯝ ꯆꯠꯂꯕꯅꯤ ꯄꯥꯔꯂꯥꯃꯦꯟꯇꯔꯤ, ꯑꯩ ꯃꯃꯤꯡ ꯍꯥꯏꯅꯤꯡꯗ꯭ꯔꯦꯀꯣ, ꯚꯦꯔꯤ ꯚꯦꯔꯤ ꯄ꯭ꯔꯣꯃꯤꯅꯦꯟ ꯄꯥꯔꯂꯥꯃꯦꯟꯇꯔꯤꯌꯟ꯫ ꯑꯗꯨ ꯑꯩꯈꯣꯏ ꯁꯤꯗꯒꯁꯨ ꯂꯥꯛꯑꯝꯃꯦ ꯃꯅꯤꯄꯨꯔꯗ, ꯃꯥꯅ ꯑꯩ ꯆꯠꯂꯝꯃꯤ ꯈꯣꯠꯂꯤ ꯀꯥꯏꯅ ꯇꯧꯔꯛꯑꯦ꯫ ꯑꯗꯣ ꯑꯁꯤꯅꯤ ꯋꯥꯛ ꯇꯧꯕꯁꯦ, ꯋꯥꯔꯤ ꯑꯃ ꯁꯥꯅꯤ꯫ ꯑꯗꯨꯗꯤ ꯍꯧꯖꯤꯛꯃꯛꯀꯤ ꯑꯣꯏꯅ ꯉꯜꯂꯤ, ꯊꯕꯛꯇꯤ ꯍꯧꯖꯟꯗ꯭ꯔꯤ, ꯍꯧꯖꯟꯒꯦꯗꯤ ꯈꯜꯂꯤ ꯍꯥꯏꯕꯤꯕꯅꯦꯕ꯫ ꯑꯩꯗꯤ ꯊꯕꯛꯇꯤ ꯍꯧꯔꯦ꯫ ꯑꯩꯗꯤ ꯍꯦꯛ ꯚꯣꯠ ꯀꯥꯕ ꯅꯨꯡꯗꯥꯡꯗꯨꯗ ꯑꯩ ꯍꯥꯏꯁꯤꯅ, I send out message to some people. So far ꯁꯤꯐꯥꯎꯗꯤ ꯂꯥꯛꯑꯦ꯫ ꯑꯩꯈꯣꯏ ꯇꯧꯗꯧꯁꯦ ꯊꯕꯛ ꯌꯥꯝ ꯊꯤ ꯂꯩ꯫ ꯁꯤꯒꯤꯁꯤ ꯃꯅꯨꯡꯁꯤꯗ ꯌꯥꯔꯤꯈꯩ ꯍꯣꯠꯅꯁꯦꯁꯦ꯫ ꯑꯩꯒ ꯍꯥꯟꯅ ꯄꯨꯜꯂꯛꯄ ꯃꯤ ꯂꯩꯗꯅꯀꯣ, ꯑꯗꯨꯒꯤ ꯑꯍꯜ ꯂꯃꯟ ꯑꯩꯅ ꯔꯦꯁꯄꯦꯛ ꯇꯧꯖꯕ, ꯂꯩꯄꯥꯛꯀꯤ ꯌꯥꯝꯅ ꯈꯟꯕ, ꯑꯦꯛꯁꯄꯤꯔꯤꯌꯦꯟꯁ ꯂꯩꯕ ꯑꯍꯜ ꯂꯃꯟꯁꯨ ꯂꯩ, ꯏꯃꯥꯟꯅꯕꯁꯨ ꯂꯩ, ꯅꯍꯥꯗꯁꯨ ꯌꯥꯝ ꯂꯩꯕꯀꯣ꯫ ꯑꯗꯨꯅ ꯋꯥꯔꯤ ꯁꯥꯕꯗ ꯁꯤ ꯇꯧꯁꯤ, ꯁꯤ ꯇꯧꯁꯤ ꯍꯥꯏꯁꯦ, ꯅꯨꯡꯗꯥꯡꯗꯩ ꯋꯥꯔꯤ ꯁꯥꯕ ꯍꯧꯔꯦ, ꯅꯣꯡꯉꯥꯜꯂꯒꯅ ꯑꯩꯅ ꯌꯥꯃꯨꯡꯁꯦ, ꯐꯣꯔ ꯑꯦꯛꯖꯥꯝꯄꯜ, ꯌꯥꯃꯨꯡꯅꯤ ꯃꯥꯏ ꯎꯅꯔꯒ ꯑꯩꯅ ꯔꯤꯀ꯭ꯋꯦꯁ ꯇꯧꯔꯤꯗꯣ, ꯍꯥꯏꯗꯤ ꯊꯕꯛꯁꯦ ꯏꯝꯄ꯭ꯂꯤꯃꯦꯟ ꯇꯧꯅꯕ꯫ ꯑꯣꯖꯥ, ꯅꯥꯀꯜ ꯑꯅꯤꯃꯛꯇꯒꯤ ꯁꯥꯟꯇꯤ ꯄꯥꯝꯕ ꯃꯤ ꯑꯗꯨꯝ ꯌꯥꯝꯅ ꯂꯩꯔꯦꯗꯤ ꯈꯪꯉꯦ꯫ ꯅꯥꯀꯟ ꯑꯅꯤꯃꯛꯇꯒꯤ ꯊꯧꯅꯥ ꯐꯅ ꯊꯣꯛꯄ ꯉꯝꯗꯕ ꯑꯄꯟꯕ ꯑꯃꯁꯨ ꯌꯥꯝ ꯆꯥꯎꯅ ꯂꯩꯔꯤ ꯍꯥꯏꯕꯁꯦ ꯑꯣꯖꯥꯁꯨ ꯎꯕꯤꯕ꯭ꯔꯥ? ꯁꯥꯟꯇꯤ, ꯑꯩ ꯍꯥꯏꯁꯤꯅꯤ, ꯀꯣꯟꯐ꯭ꯂꯤꯛꯁꯤ ꯂꯩꯔꯤꯈꯩ ꯕꯦꯅꯤꯐꯤꯠ ꯂꯩꯕ ꯃꯤ ꯂꯩꯕ꯭ꯔꯥ ꯍꯥꯏꯕ ꯑꯃꯗꯤ ꯑꯗꯨꯝ ꯂꯩꯅꯦꯕ꯫ ꯁꯤ ꯅꯦꯆꯔꯦꯜꯅꯦꯕꯀꯣ꯫ ꯀꯣꯟꯐ꯭ꯂꯤꯛꯁꯤꯗ ꯊ꯭ꯔꯥꯏꯞ ꯇꯧꯕ, ꯀꯣꯟꯐ꯭ꯂꯤꯛꯁꯤ ꯃꯨꯠꯈ꯭ꯔꯒꯗꯤ ꯃꯣꯏꯒꯤ ꯏꯝꯄꯣꯔꯇꯦꯟꯁ ꯅꯠꯇ꯭ꯔꯒ ꯃꯣꯏ ꯃꯥꯡꯉꯛꯀꯗꯧꯕ ꯂꯩꯔꯛꯄ ꯃꯤ ꯌꯥꯎꯅꯦꯕ꯫ ꯁꯤ ꯄ꯭ꯔꯤꯊꯤꯕꯤꯗ ꯑꯗꯨꯝ ꯊꯣꯛꯀꯅꯦꯕ, ꯑꯩꯈꯣꯏ ꯃꯅꯤꯄꯨꯔ ꯈꯛꯇ ꯅꯠꯇꯦꯕ ꯁꯤꯗꯤꯀꯣ꯫ Conflict breeds its own rational ꯍꯥꯏꯅ ꯑꯃ ꯂꯩꯌꯦꯕ꯫ ꯍꯥꯟꯅ ꯔꯦꯁꯅꯦꯜ ꯑꯃꯅ ꯀꯣꯟꯐ꯭ꯂꯤꯛ ꯊꯣꯛꯍꯜꯂꯦ ꯍꯥꯏꯕ, ꯀꯣꯖ ꯑꯃꯅ ꯀꯣꯟꯐ꯭ꯂꯤꯛ ꯊꯣꯛꯍꯜꯂꯦꯅꯀꯣ, ꯀꯣꯟꯐ꯭ꯂꯤꯛ ꯃꯁꯥꯃꯛꯁꯨ ꯃꯥꯒꯤ ꯔꯦꯁꯅꯦꯜ ꯑꯃ ꯄ꯭ꯔꯣꯗ꯭ꯌꯨꯁ ꯇꯧꯋꯦ ꯍꯥꯏꯕ ꯑꯃ ꯂꯩꯌꯦꯕꯀꯣ꯫ ꯑꯗꯨꯅ ꯑꯗꯨꯝ ꯔꯦꯁꯤꯁꯇꯦꯟꯁ ꯇꯨ ꯄꯤꯁꯁꯦ ꯑꯗꯨꯝ ꯂꯥꯛꯀꯅꯦꯕ ꯃꯐꯝ ꯈꯨꯗꯤꯡ, ꯄ꯭ꯔꯤꯊꯤꯕꯤ ꯃꯥꯂꯦꯝ ꯁꯤꯜ ꯂꯥꯡ ꯈꯪꯅꯔꯕ ꯉꯥꯛꯇꯅꯦ ꯁꯤꯀꯣ꯫ ꯑꯗꯣ ꯑꯩꯈꯣꯏꯅ ꯊꯝꯗꯣꯏꯁꯦ ꯄꯤꯁ, ꯄꯤꯁ ꯍꯥꯏꯅ ꯉꯥꯡꯕ ꯌꯥꯔꯣꯏꯕ꯫ ꯄꯤꯁ ꯍꯥꯏꯁꯦ ꯀꯩꯅꯣ ꯍꯥꯏꯗ ꯖꯁꯇꯤꯁ ꯌꯥꯎꯗꯗꯤ ꯌꯥꯗꯦꯕ꯫ There is no peace without justice ꯀꯣ꯫ ꯖꯁꯇꯤꯁ ꯍꯥꯏꯕꯁꯤꯗ ꯑꯩꯈꯣꯏꯅ ꯀꯣꯛꯇ ꯀꯩꯅꯣ ꯑꯣꯏꯅ ꯆꯪꯉꯦꯕ, ꯃꯥꯏꯅꯣꯔꯤꯇꯤ ꯑꯗꯨꯒꯤ ꯑꯗꯥ ꯑꯣꯏꯅ ꯎꯏꯌꯦꯕ꯫ ꯑꯗꯨꯅ ꯑꯩꯅꯁꯨ ꯅꯦꯁꯅꯦꯜ TVꯗ ꯀꯩꯗ ꯉꯥꯡꯕꯗ ꯑꯩꯅ ꯃꯩꯇꯩꯒꯤꯁꯨ ꯏꯟꯖꯁꯇꯤꯁ ꯃꯌꯥꯝ ꯃꯩꯇꯩꯒꯤ ꯃꯥꯌꯣꯛꯇ ꯇꯧꯈ꯭ꯔꯕꯅꯦ꯫ ꯑꯩꯅ ꯍꯥꯏꯁꯦ, ꯑꯩ ꯇꯥꯕꯤꯔꯝꯕ ꯌꯥꯎꯔꯝꯃꯅꯤ ꯅꯣꯏꯁꯨꯀꯣ, ꯅꯦꯁꯅꯦꯜ ꯃꯦꯗꯤꯌꯥꯗ ꯍꯥꯏꯔꯝꯅꯦꯕ꯫ ꯑꯩꯈꯣꯏꯅ ꯍꯦꯛ ꯖꯁꯇꯤꯁ ꯍꯥꯏ ꯀꯥꯟꯗ ꯃꯥꯏꯅꯣꯔꯤꯇꯤ ꯑꯗꯨꯗ ꯍꯥꯏꯅ ꯎꯏ ꯂꯩꯕ꯫ ꯑꯩꯅ ꯅꯣꯏꯅ majority, we are not even majority, we are largest. ꯁꯤꯁꯨ ꯗꯤꯁꯇꯤꯡꯒꯨꯏꯁ ꯇꯧꯒꯗꯕꯅꯦꯕ꯫ We are not majority, but we are the largest community ꯀꯣ꯫ ꯑꯗꯨꯅ ꯁꯤꯒꯤ ꯄꯣꯠꯁꯦ ꯑꯩꯈꯣꯏꯒꯤꯗꯁꯨ ꯏꯟꯖꯁꯇꯤꯁ ꯇꯧꯕ ꯌꯥꯝ ꯂꯩ꯫ ꯄꯨꯂꯞꯀꯤ ꯃꯌꯥꯝꯁꯤꯒꯤ ꯏꯟꯖꯁꯇꯤꯁꯦꯁ ꯃꯌꯥꯝꯁꯦ ꯑꯦꯗ꯭ꯔꯦꯁ ꯇꯧꯕ ꯑꯃ ꯆꯪꯉꯦꯕꯀꯣ꯫ ꯑꯗꯨꯅ ꯑꯩꯈꯣꯏꯅ ꯇꯧꯔꯤꯕ ꯃꯩꯇꯩꯒꯤ ꯒ꯭ꯔꯤꯚꯥꯟꯁꯦꯁ ꯀꯔꯤꯅꯣ, ꯑꯇꯣꯞꯄ ꯐꯨꯔꯨꯞꯁꯤꯡꯒꯤ ꯒ꯭ꯔꯤꯚꯥꯟꯁꯦꯁ ꯀꯩꯅꯣ ꯍꯥꯏꯁꯦ ꯑꯩꯈꯣꯏ ꯈꯪꯅꯕ ꯑꯃ, ꯒ꯭ꯌꯥꯟ ꯇꯥꯅꯕ ꯑꯃ ꯆꯪꯉꯦꯕꯁꯦꯀꯣ꯫ ꯋꯥꯟ ꯁꯥꯏꯗꯦꯗ ꯑꯣꯏꯅ ꯇꯧꯕ ꯌꯥꯔꯣꯏ꯫ ꯑꯗꯨꯅ ꯄꯤꯁ ꯂꯥꯛꯀꯦ ꯍꯥꯏꯗꯤ ꯖꯁꯇꯤꯁ ꯂꯩꯒꯗꯕꯅꯤ꯫ ꯖꯁꯇꯤꯁ ꯍꯥꯏꯕ ꯃꯇꯝꯗ ꯆꯨꯝꯅꯒꯤ ꯃꯥꯏꯅꯣꯔꯤꯇꯤ ꯑꯗꯨ ꯑꯗꯥ ꯐꯨꯔꯨꯞ ꯈꯛꯇꯪ ꯌꯦꯡꯕ ꯌꯥꯔꯣꯏ꯫ ꯃꯩꯇꯩꯒꯤꯁꯨ ꯏꯟꯖꯁꯇꯤꯁꯦꯁ ꯐꯦꯁ ꯌꯥꯝ ꯇꯧꯋꯦꯕꯀꯣ꯫ So everything should be on the table and we will need to have, ꯁꯤꯁꯨ ꯗꯥꯏꯂꯣꯒ ꯍꯥꯟꯅ ꯍꯧꯗꯧꯅꯤ꯫ ꯗꯥꯏꯂꯣꯒꯀ ꯅꯦꯒꯣꯁꯤꯌꯦꯁꯟꯁꯨ ꯈꯦꯠꯅꯩ꯫ ꯑꯩꯈꯣꯏꯗ ꯑꯅꯤꯁꯤꯃ ꯗꯥꯏꯂꯣꯒ ꯍꯥꯏꯗꯤ ꯁꯤ ꯌꯥꯅꯅꯕ ꯄꯨꯔꯛꯅꯕ ꯅꯠꯇꯦ꯫ ꯑꯩꯅ ꯐꯥꯎꯕꯅ ꯀꯩꯅꯣ, ꯅꯪꯅ ꯐꯥꯎꯕꯅ ꯀꯩꯅꯣꯅ ꯉꯥꯡꯅꯕ ꯍꯧꯕꯒꯤ ꯄ꯭ꯔꯣꯁꯦꯁꯇꯨꯅꯤ ꯗꯥꯏꯂꯣꯒ ꯍꯥꯏꯁꯤꯅ꯫ ꯅꯦꯒꯣꯁꯤꯌꯦꯁꯟ ꯍꯥꯏꯁꯤꯅ ꯑꯩꯒꯤ ꯗꯤꯃꯥꯟ ABC, ꯅꯪꯒꯤꯅ ABC ꯍꯥꯏ ꯀꯥꯟꯗ ꯁꯤꯗ ꯅꯦꯒꯣꯁꯤꯌꯦꯠ ꯇꯧꯅꯕꯗꯨꯅ ꯑꯗꯨꯅꯤ꯫ ꯗꯥꯏꯂꯣꯒ ꯍꯥꯏꯁꯤꯅ ꯑꯍꯥꯟꯕ ꯑꯩꯅ ꯄꯨꯛꯅꯤꯡꯗ ꯐꯥꯎꯖꯕ ꯀꯔꯤꯗꯣ ꯍꯥꯟꯅ ꯈꯪꯃꯤꯟꯅꯅꯕ ꯍꯥꯏꯅ ꯍꯥꯏꯅꯕ ꯑꯃ ꯆꯪꯕꯗꯣ꯫ ꯑꯗꯨꯅ ꯗꯥꯏꯂꯣꯒꯀꯤ ꯄ꯭ꯔꯣꯁꯦꯁ ꯍꯧꯕ ꯑꯃ ꯊꯣꯛꯑꯦꯕꯀꯣ꯫ ꯑꯗꯨ ꯂꯥꯛꯏꯕ ꯄꯨꯝꯅꯃꯛꯁꯤꯁꯨ ꯂꯣ ꯑꯦꯟ ꯑꯣꯔꯗꯔꯁꯦ ꯍꯥꯟꯅ ꯏꯁꯇꯥꯕ꯭ꯂꯤꯁ ꯇꯧꯕ ꯑꯃ ꯆꯪꯉꯦꯕ꯫ ꯑꯗꯨ ꯌꯥꯎꯗ꯭ꯔꯗꯤ ꯌꯥꯔꯣꯏꯕ꯫ ꯑꯣꯖꯥꯅ RK ꯄ꯭ꯔꯗꯛꯁꯟꯒꯤ ꯐꯝꯄꯥꯛꯁꯤꯃꯛꯇꯗ ꯍꯥꯏꯕꯤꯈꯤꯕꯁꯦ, ꯀꯔꯤꯒꯨꯝꯕ ꯏꯟꯗꯤꯌꯥ ꯑꯦꯂꯥꯌꯟꯁꯅ ꯃꯦꯖꯣꯔꯤꯇꯤ ꯑꯣꯏꯅ ꯀꯥꯔꯛ ꯇꯥꯔꯒꯗꯤ ꯏꯟꯇꯔꯅꯦꯜꯂꯤ ꯗꯤꯁꯄ꯭ꯂꯦꯁ ꯄꯤꯄꯜꯁꯤꯡꯁꯦ ꯃꯥꯏꯀꯩ ꯈꯨꯗꯤꯡꯃꯛꯀꯤ ꯃꯌꯨꯝ ꯃꯌꯨꯝꯗ, ꯃꯐꯝ ꯃꯐꯝꯗ ꯇꯪꯗꯨ ꯂꯩꯇꯥꯅ ꯍꯟꯖꯤꯟꯒꯅꯤꯅ ꯍꯥꯏꯕꯅꯦ꯫ ꯑꯗꯣ ꯍꯧꯖꯤꯛ ꯂꯩꯔꯤꯕ ꯐꯤꯕꯝꯁꯤꯗꯗꯤ ꯁꯣꯜꯂꯁꯨ ꯁꯣꯟꯅ BJP led NDA ꯑꯦꯂꯥꯌꯟꯁꯁꯤꯅ ꯍꯧꯖꯤꯛ ꯂꯩꯉꯥꯛ ꯁꯦꯝꯈ꯭ꯔꯦ꯫ Same Prime Minister, same Home Minister, Amit Shah, ꯃꯣꯗꯤꯒꯤ ꯍꯧꯖꯤꯛ ꯖꯣꯔꯤꯁꯦ ꯍꯥꯏꯇꯥꯔꯦ, ꯀꯥꯏꯗꯕꯤꯗ ꯂꯩꯔꯤ꯫ ꯑꯗꯨꯗꯤ ꯑꯩꯈꯣꯏ ꯀꯔꯤ ꯑꯦꯛꯁꯄꯦꯛ ꯇꯧꯕ ꯌꯥꯏ? ꯃꯣꯏ ꯑꯗꯨ ꯕ꯭ꯔꯦꯛꯇꯤ ꯈꯔ ꯀꯥꯎꯔꯅꯤ꯫ ꯑꯣꯄꯣꯖꯤꯁꯟ ꯂꯤꯡꯕꯁꯦ, ꯑꯣꯄꯣꯖꯤꯁꯟ ꯌꯥꯝ ꯂꯤꯡꯗꯕꯁꯦ, ꯒꯥꯔꯤ ꯑꯐꯕꯅꯦ, ꯌꯥꯝ ꯊꯤ ꯌꯥꯡꯕ ꯒꯥꯔꯤꯅꯦ, ꯑꯗꯨ ꯅꯪ ꯕ꯭ꯔꯦꯛ ꯌꯥꯎꯗꯕ ꯇꯣꯡꯅꯤꯡꯒꯗ꯭ꯔꯕ ꯅꯪ? ꯅꯍꯥꯟꯈꯩ ꯆꯦꯜꯂꯝꯃꯤꯕ ꯒꯥꯔꯤꯁꯦ ꯕ꯭ꯔꯦꯛ ꯌꯥꯎꯗꯕꯤꯗ ꯇꯞ ꯄꯪꯆꯦꯟꯗ ꯆꯦꯜꯂꯒ ꯇꯧꯅꯤꯡꯗ ꯇꯧꯕꯅꯦꯕ꯫ ꯑꯗꯨꯅꯅꯦꯕ, ꯑꯗꯨꯅ ꯂꯝꯕꯤꯗ ꯊꯦꯡꯒꯥꯏꯔꯝꯕ ꯁꯣꯛꯍꯧꯔꯤ ꯃꯌꯥꯝꯁꯦ ꯏꯟꯗꯤꯌꯥꯗ꯫ ꯑꯗꯨꯅ ꯍꯟꯗꯛꯇꯤ ꯕ꯭ꯔꯦꯛ ꯌꯥꯎꯔꯛꯑꯕꯅꯦꯕꯀꯣ꯫ ꯑꯗꯨꯅ ꯒꯥꯔꯤꯁꯦ ꯈꯔ ꯒ꯭ꯌꯥꯟ ꯇꯥꯔꯛꯀꯗꯧ ꯃꯥꯜꯂꯦ ꯍꯟꯗꯛꯇꯤ꯫ ꯑꯗꯨꯅ same Prime Minister, Home Minister ꯑꯣꯏꯔꯁꯨ ꯃꯣꯏꯁꯤ ꯍꯥꯟꯅꯒꯤ ꯑꯗꯨꯃꯥꯏꯅ ꯀꯥ ꯍꯦꯟꯅꯗꯤ ꯇꯧꯅꯤꯡꯗꯦ ꯇꯧꯔꯛꯇꯧ ꯃꯥꯟꯗꯦꯀꯣ꯫ ꯃꯣꯏ ꯃꯔꯛꯇꯁꯨ ꯀꯣꯂꯤꯁꯟꯒꯤꯁꯨ ꯑꯃꯨꯛ ꯂꯩꯔꯦꯅ ꯍꯧꯖꯤꯛꯇꯤ ꯃꯁꯥꯅ ꯃꯦꯖꯣꯔꯤꯇꯤꯗꯨ ꯑꯣꯏꯗ꯭ꯔꯕꯅꯤꯅ꯫ ꯁꯣ ꯈꯤꯇꯪ ꯑꯩꯈꯣꯏꯒꯤ ꯏꯪꯂꯤꯁ ꯍꯥꯏꯔꯒ ꯑꯦꯔꯣꯒꯦꯟꯁ ꯌꯥꯎꯗꯕꯤꯗ ꯇꯧꯔꯛꯀꯗꯧ ꯃꯥꯜꯂꯦ꯫ ꯆꯦꯛ ꯑꯦꯟ ꯕꯦꯂꯦꯟꯁꯦꯁ ꯃꯌꯥꯝ ꯌꯥꯎꯔꯛꯑꯅꯤ꯫ ꯍꯥꯟꯅ ꯍꯦꯛꯇ ꯀꯨꯁꯤꯔꯥꯁꯤ ꯇꯧꯕꯗꯣ ꯇꯧꯔꯛꯀꯗꯧ ꯃꯥꯟꯗꯦꯕꯀꯣ, ꯈꯔꯗꯤ ꯈꯦꯠꯅꯕ ꯂꯥꯛꯀꯅꯤ ꯈꯜꯂꯤ꯫ ꯑꯗꯨꯅ ꯑꯦꯛꯁꯄꯦꯛꯇꯦꯁꯟꯁꯦ ꯑꯗꯨꯒꯤꯗꯨꯗ ꯈꯔ, ꯑꯗꯨꯕꯨ ꯑꯩꯈꯣꯏꯒꯤ ꯍꯥꯏꯅꯕ ꯂꯩꯅ, ꯍꯩꯅꯈ꯭ꯔꯕ ꯏꯁꯩ ꯅꯣꯡꯗꯁꯨ ꯁꯨꯔ, ꯀꯩꯅꯣꯗꯣ, ꯏꯁꯩ ꯉꯪꯉꯦꯅ ꯇꯧꯔꯛꯄ ꯌꯥꯕꯒꯤ ꯆꯥꯟꯁ ꯂꯩꯕ꯫ ꯑꯗꯨ ꯑꯣꯄꯣꯖꯤꯁꯟ ꯀꯟꯕꯅꯤꯅ ꯍꯟꯗꯛꯇꯤ ꯑꯗꯨꯁꯨ ꯅꯝꯊꯕ ꯈꯔ ꯋꯥꯅꯤ꯫ RK ꯄ꯭ꯔꯗꯛꯁꯟꯒꯤ ꯐꯝꯄꯥꯛꯇ ꯑꯩꯈꯣꯏꯅ ꯑꯣꯄꯣꯖꯤꯁꯟꯒꯤ ꯔꯣꯜꯁꯦ ꯑꯁꯤꯁꯨ ꯀꯣꯏꯁꯟ ꯇꯧꯗꯕ ꯉꯝꯗꯦ꯫ ꯑꯩꯈꯣꯏꯅ ꯇꯧꯔꯒꯁꯨ ꯂꯥꯛꯑꯦ꯫ ꯃꯔꯝꯗꯤ ꯑꯣꯄꯣꯖꯤꯁꯟ ꯁꯣꯟꯊꯈꯤꯕ ꯍꯥꯏꯕꯁꯦ ꯔꯨꯂꯤꯡꯁꯤꯗ ꯉꯁꯥꯏꯒꯤ ꯑꯣꯖꯥꯅ ꯍꯥꯏꯕꯤꯈꯤꯕ ꯕ꯭ꯔꯦꯛ ꯌꯥꯎꯗꯕ ꯒꯥꯔꯤꯒꯤ ꯇꯥꯏꯞꯇ ꯄꯪꯊꯧ ꯊꯧꯔꯀꯥꯟꯗ ꯇꯣꯡꯉꯤꯕ, ꯑꯩꯈꯣꯏꯅ ꯄꯪꯁꯣꯛꯇ ꯁꯣꯛꯄꯗꯣ, ꯑꯗꯨꯒꯨꯝꯕ ꯐꯤꯕꯝꯗ ꯂꯥꯛꯄꯅꯦ꯫ ꯑꯣꯄꯣꯖꯤꯁꯟꯅ ꯁꯣꯜꯂꯤꯉꯩꯗꯨꯗ ꯅꯦꯁꯅꯦꯜ ꯂꯦꯚꯦꯜꯗꯁꯨ, ꯁ꯭ꯇꯦꯠ ꯂꯦꯚꯦꯜꯗꯁꯨ ꯃꯦꯗꯤꯌꯥꯒꯤ ꯔꯣꯜꯁꯦ, ꯃꯦꯗꯤꯌꯥ ꯍꯥꯏꯔꯀꯥꯟꯗ ꯄ꯭ꯔꯤꯟꯠ ꯃꯦꯗꯤꯌꯥꯕꯨ ꯇꯣꯉꯥꯟꯅ ꯎꯕꯤꯔꯀꯥꯟꯗ, ꯌꯨꯇ꯭ꯌꯨꯕ ꯑꯃꯗꯤ ꯁꯣꯁꯤꯌꯦꯜ ꯃꯦꯗꯤꯌꯥ ꯅꯠꯇ꯭ꯔꯒ digital content creator, including RK ꯄ꯭ꯔꯗꯛꯁꯟꯁꯨ, ꯑꯩꯈꯣꯏꯒꯤ ꯔꯣꯜꯁꯦ ꯀꯃꯥꯏꯅ ꯎꯕꯤ? ꯑꯣꯖꯥꯒꯤ ꯖꯦꯅꯨꯏꯟ ꯑꯣꯏꯕ ꯐꯤꯗꯕꯦꯛ꯫ ꯑꯩꯈꯣꯏꯁꯦ ꯑꯗꯨꯅꯦ, ꯒꯠ ꯈꯔ ꯈꯔ ꯌꯥꯎꯔꯒ ꯍꯪꯐꯝ ꯊꯣꯛꯄ ꯃꯦꯗꯤꯌꯥꯅꯁꯨ ꯍꯪꯗꯕ ꯌꯥꯝ ꯂꯩꯌꯦꯕ꯫ ꯀꯩꯅꯣꯝꯃ ꯄ꯭ꯔꯦꯁ ꯀꯣꯟꯐ꯭ꯔꯦꯟꯁꯅꯦꯅ ꯉꯥꯡꯉꯝꯃꯦ ꯂꯩꯉꯥꯛꯀꯤ ꯃꯤ ꯑꯃꯅ ꯍꯥꯏꯔꯒ, ꯃꯣꯏꯅ ꯉꯥꯡꯉꯩꯗ ꯂꯩꯁꯜꯂꯒ ꯍꯪꯕ ꯉꯝꯗꯕ ꯇꯧꯕꯒꯤ ꯄꯣꯠꯁꯦ ꯁꯨꯝ ꯃꯃꯤ ꯇꯥꯏꯌꯦꯕꯀꯣ꯫ ꯑꯩꯈꯣꯏ ꯀꯟꯗꯤꯁꯟꯁꯤꯅꯅꯤ ꯍꯥꯏꯅ FIR ꯄꯥꯟꯁꯤꯜꯂꯛꯀꯅꯤ, ꯑꯗꯩ ꯁꯃꯣꯟ ꯊꯥꯖꯤꯜꯂꯛꯀꯅꯤ꯫ ꯑꯗꯣ ꯑꯩ ꯍꯥꯏꯁꯤꯅꯤ, ꯐ꯭ꯔꯤꯗꯝ ꯐ꯭ꯔꯣꯝ ꯍꯥꯏꯕ ꯑꯃꯒ ꯐ꯭ꯔꯤꯗꯝ ꯇꯨ ꯍꯥꯏꯕ ꯑꯃ ꯂꯩ꯫ ꯐ꯭ꯔꯤꯗꯝ ꯐ꯭ꯔꯣꯝ this operation ꯑꯗꯨꯒꯤ ꯅꯠꯇꯕꯗ, ꯑꯩꯒꯤ ꯃꯅꯨꯡꯗꯒꯤ ꯊꯣꯛꯂꯛꯄ ꯐ꯭ꯔꯤꯗꯝ ꯇꯨ, ꯑꯗꯨꯒꯤ ꯃꯦꯗꯤꯌꯥꯒꯤ ꯒꯠ ꯌꯥꯎꯅ ꯇꯧꯕ ꯑꯃ ꯆꯪꯉꯤꯀꯣ꯫ ꯑꯗꯒꯤ ꯑꯩꯈꯣꯏꯒꯤ ꯃꯅꯤꯄꯨꯔꯒꯤ ꯃꯌꯥꯝꯅꯁꯨ ꯈꯟꯕꯤꯕ ꯑꯃ ꯆꯪꯉꯦꯕ, ꯔꯨꯂꯤꯡꯗ ꯊꯥꯗꯗꯝꯅꯤ, ꯔꯨꯂꯤꯡ ꯊꯥꯗꯗꯝꯅꯤ ꯌꯥꯔꯣꯏꯕ꯫ ꯗꯦꯃꯣꯀ꯭ꯔꯦꯁꯤꯗ ꯀꯩꯒꯨꯝꯕ ꯑꯣꯄꯣꯖꯤꯁꯟ ꯂꯩꯇꯗꯤ ꯑꯣꯊꯣꯔꯤꯇꯦꯔꯤꯌꯟ ꯗꯤꯛꯇꯦꯇꯔꯁꯤꯞ ꯇꯥꯗꯣꯏꯅꯦꯕ꯫ ꯑꯣꯄꯣꯖꯤꯁꯟ ꯌꯥꯎꯕꯗꯨꯅꯕꯨ ꯗꯦꯃꯣꯀ꯭ꯔꯦꯁꯤ ꯍꯤꯡꯉꯤꯅꯦꯕ, ꯒ꯭ꯌꯥꯟ ꯇꯥꯕ꯭ꯔꯥ? ꯑꯗꯨꯅ ꯑꯩꯈꯣꯏꯗꯤ ꯍꯦꯛ ꯀꯥꯕꯒ ꯖꯣꯝ ꯖꯣꯝ ꯂꯣꯏ ꯒꯥꯔꯤꯗ ꯆꯣꯡꯁꯤꯟ, ꯕꯦꯟ ꯋꯥꯒꯟ ꯍꯥꯏꯁꯦ, ꯇ꯭ꯔꯛ ꯑꯃ ꯊꯧ ꯂꯥꯛꯑꯦ ꯍꯥꯏꯅ ꯂꯣꯏꯅꯃꯛ ꯇ꯭ꯔꯛ ꯑꯇꯣꯞꯄ ꯒꯥꯔꯤ ꯃꯆꯥ ꯊꯧꯔ ꯃꯌꯥꯝꯁꯨ ꯂꯣꯏ ꯆꯣꯡꯁꯤꯜꯂ ꯇ꯭ꯔꯛꯇ ꯂꯣꯏ ꯇꯣꯡꯕꯒꯤ ꯐꯤꯕꯝ ꯇꯧꯋꯦꯅ ꯂꯣꯏ ꯌꯥꯎꯁꯟꯈ꯭ꯔꯕꯁꯦ꯫ ꯑꯗꯨꯅ ꯁꯤꯒꯤ ꯀꯜꯆꯔꯁꯤꯁꯨ ꯃꯤꯌꯥꯝꯅ ꯌꯥꯗꯦ, ꯅꯣꯏ ꯆꯣꯡꯊꯣꯛ ꯆꯣꯡꯁꯤꯟ ꯇꯧꯕ ꯀꯥꯡꯕꯨꯁꯤꯁꯨ ꯄꯔꯥ ꯇꯝꯕꯤꯕ ꯑꯃ ꯆꯪꯉꯦꯕ꯫ ꯃꯤꯌꯥꯝꯅ ꯑꯗꯨꯁꯨ ꯆꯝꯗꯦ, ꯑꯩꯈꯣꯏꯗꯤ ꯔꯨꯂꯤꯡ ꯌꯥꯎꯗ꯭ꯔꯗꯤ ꯊꯤꯀꯥ ꯐꯪꯉꯔꯣꯏ ꯑꯗꯨꯝ ꯇꯧꯔꯒꯗꯤ ꯑꯩꯈꯣꯏꯅ ꯑꯗꯨꯝ ꯃꯥꯡꯍꯟꯖ ꯇꯥꯕꯅꯦꯕꯀꯣ꯫ ꯑꯗꯨꯅ ꯑꯣꯄꯣꯖꯤꯁꯟ ꯀꯟꯕꯁꯤꯗ ꯃꯦꯗꯤꯌꯥꯁꯨ ꯑꯗꯨꯃꯥꯏꯅ ꯑꯃ ꯆꯪꯉꯤ, ꯒꯠ ꯂꯩꯅ ꯑꯃ, ꯑꯩꯈꯣꯏꯒꯤ ꯏꯊꯧ ꯄꯥꯡꯊꯣꯛꯄ ꯑꯃ ꯆꯪꯉꯤꯀꯣ꯫ ꯔꯤꯛꯁ ꯌꯥꯎꯗꯅ ꯑꯆꯨꯝꯕ ꯄꯨꯔꯛꯄ ꯀꯩꯁꯨ ꯌꯥꯕꯖꯥꯠ ꯅꯠꯇꯦ꯫ ꯅꯨꯡꯉꯥꯏꯅ ꯂꯩꯒꯦ, ꯔꯤꯛꯁ ꯇꯧꯔꯒ ꯄꯤꯁꯐꯨꯜ ꯑꯣꯏꯅ, ꯑꯗꯨꯗꯤ ꯃꯦꯗꯤꯌꯥ ꯏꯆꯤꯟ ꯏꯅꯥꯎ ꯈꯪꯗꯦ, ꯑꯩꯈꯣꯏ ꯈꯪꯗꯦ, ꯃꯤꯆꯝ ꯄ꯭ꯔꯖꯥ ꯈꯪꯗꯦ, ꯑꯦꯛꯇꯤꯚꯤꯁ ꯈꯪꯗꯦ, ꯔꯤꯛꯁ ꯈꯔ ꯈꯔ ꯂꯧꯅꯕ ꯇꯥꯕꯅꯦ꯫ If you don't take, ꯕꯤꯖꯤꯅꯦꯁꯇꯁꯨꯅꯦ ꯔꯤꯁꯛ ꯇꯦꯀꯤꯡ ꯕꯤꯍꯦꯕꯤꯌꯔ ꯍꯥꯏꯁꯦ꯫ ꯑꯐꯥꯎꯕ ꯃꯤꯂꯤꯅꯤꯌꯔꯒ ꯑꯣꯏꯔꯛꯏꯁꯤꯡꯒꯤ ꯔꯤꯁꯛ ꯇꯦꯀꯤꯡꯗ ꯑꯩꯈꯣꯏ ꯁꯥꯏꯀꯣꯂꯣꯖꯤꯀꯦꯜ ꯑꯦꯁꯦꯁꯃꯦꯟ ꯇꯧꯕꯗ ꯌꯥꯝ ꯊꯤ ꯋꯥꯡꯈ꯭ꯔꯖꯥꯠꯅꯤ꯫ Their capacity to take risk in lifeꯁꯦ ꯌꯥꯝ ꯊꯤ ꯍꯥꯏ ꯑꯣꯏꯈ꯭ꯔꯖꯥꯠꯅꯤ꯫ ꯑꯗ ꯌꯥꯝꯅ ꯖꯨꯗꯤꯁꯤꯌꯁ ꯑꯣꯏꯅꯒꯁꯨ ꯂꯧꯔ ꯇꯧꯋꯦꯕ꯫ ꯑꯗꯨꯅ ꯌꯥꯝꯅ ꯑꯩꯈꯣꯏ ꯍꯥꯏꯅꯩꯗꯅ, "A person who has never made a mistake has never done anything worthwhile." ꯍꯥꯏꯗꯤ ꯑꯁꯣꯏꯕ ꯇꯧꯗꯕ ꯃꯤꯁꯦ ꯃꯄꯨꯟꯁꯤꯗ ꯊꯕꯛ ꯑꯝꯇ ꯇꯧꯔꯛꯇꯕ ꯃꯤ ꯀꯥꯡꯕꯨꯗꯨꯅꯦꯕ꯫ ꯁꯣꯏꯖꯁꯅꯨ, ꯑꯗꯨ ꯇ꯭ꯔꯥꯏ ꯇꯧꯕ ꯑꯃ ꯆꯪꯉꯤ꯫ ꯑꯗꯨꯅ ꯍꯧꯖꯤꯛ ꯍꯪꯉꯛꯏꯁꯦ, ꯃꯦꯗꯤꯌꯥꯒꯤ ꯇꯧꯔꯤ ꯃꯌꯥꯝꯁꯦ ꯑꯩꯈꯣꯏ ꯈꯤꯇꯪ ꯍꯪꯕ, ꯏꯟꯐꯣꯔꯝ ꯑꯣꯏꯕ ꯑꯃ ꯆꯪꯉꯦꯕꯀꯣ꯫ ꯄꯣꯠꯁꯦ ꯍꯪꯐꯝ ꯊꯣꯛꯄ ꯍꯪꯗꯦ꯫ ꯍꯧꯖꯤꯛ ꯍꯥꯏꯁꯤꯅꯤ, DGꯒ ꯃꯣꯏꯒꯤ ꯁꯦꯀ꯭ꯌꯨꯔꯤꯇꯤ ꯄꯥꯏꯔꯤꯕ ꯁꯦꯀ꯭ꯌꯨꯔꯤꯇꯤ ꯑꯦꯗꯚꯥꯏꯖꯔꯁꯦ ꯀꯅꯥꯅ ꯍꯥꯞꯄꯛꯏꯅꯣ, ꯀꯔꯤꯅꯣ ꯍꯥꯏꯁꯦ ꯑꯩꯈꯣꯏ ꯁꯔꯀꯥꯔꯅ ꯀꯩꯗꯧꯕꯩ ꯂꯧꯊꯣꯛꯑꯣꯏꯗꯣꯏꯅꯣ ꯁꯦ? ꯃꯈꯨꯠ ꯄꯨꯟꯁꯤꯜꯂꯗꯤ, ꯃꯈꯨꯠ ꯄꯨꯟꯁꯤꯜꯂꯒ ꯅꯣꯏꯅ ꯍꯥꯏ ꯉꯝꯗ꯭ꯔꯤ ꯀꯩꯗꯧꯕꯩꯅꯣ ꯍꯥꯏꯁꯦ꯫ ꯅꯦꯆꯔ ꯑꯣꯐ ꯃꯦꯗꯤꯌꯥꯁꯤꯁꯨ ꯍꯣꯡꯉꯛꯑꯦ ꯍꯧꯖꯤꯛꯇꯤꯀꯣ꯫ ꯑꯗꯨꯅ ꯇ꯭ꯔꯦꯗꯤꯁꯅꯦꯜ ꯃꯦꯗꯤꯌꯥꯅ ꯐꯣꯡꯗꯕ, ꯂꯣꯠꯁꯤꯟꯕ ꯄꯥꯎꯁꯦ ꯅꯈꯣꯏꯒꯨꯝꯕ ꯀꯔꯤꯒꯨꯝꯕꯅ ꯑꯃꯨꯛ ꯐꯣꯡꯕ ꯑꯃꯁꯨ ꯆꯪꯉꯦꯕ꯫ ꯁꯦ ꯏꯟꯇꯔꯚ꯭ꯌꯨ ꯀꯦꯔꯤ ꯇꯧꯔꯤꯅ ꯁꯦ, ꯁꯤ ꯀꯟꯚꯦꯟꯁꯅꯦꯜ ꯃꯦꯗꯤꯌꯥꯅ ꯇꯧꯗ꯭ꯔꯁꯨ ꯅꯣꯏꯅ ꯇꯧꯔꯒ ꯁꯤ ꯋꯥꯏꯗ ꯁ꯭ꯄ꯭ꯔꯦꯗ ꯑꯣꯏꯅ ꯑꯗꯨꯝ ꯆꯠꯄ ꯌꯥꯏꯅ ꯁꯦ꯫ ꯑꯗꯨꯅꯤ ꯅꯣꯏꯅ ꯆꯠꯂꯨꯕꯗꯩꯅꯤꯅ ꯑꯩꯅ ꯈꯪꯍꯧꯕ ꯌꯥꯎꯗꯅꯁꯨ ꯑꯩꯅ ꯃꯤ ꯀꯟꯇꯦꯛ ꯇꯧꯕꯁꯨ ꯌꯥꯎꯈꯤꯀꯣ, ꯅꯣꯏ ꯃꯦꯗꯤꯌꯥ, ꯅꯣꯏꯒꯤ RK ꯄ꯭ꯔꯗꯛꯁꯟꯗꯩꯁꯨ꯫ ꯍꯧꯖꯤꯛꯇꯤ ꯑꯩꯈꯣꯏꯁꯦ ꯄꯨꯂꯞ ꯃꯥꯟꯅꯕ ꯑꯃ ꯆꯪꯉꯤ, ꯌꯥꯝ ꯊꯤꯅ ꯋꯥꯔꯦ ꯑꯩꯈꯣꯏꯁꯦꯀꯣ꯫ ꯃꯅꯤꯄꯨꯔꯁꯦ ꯇꯣꯏꯔꯦ ꯆꯥꯏꯔꯦꯁꯦ ꯑꯟꯊꯤꯡꯀꯦꯕꯜꯅꯤ꯫ ꯃꯨꯟꯅ ꯈꯜꯂꯨꯔꯒꯗꯤꯅꯦꯀꯣ, ꯂꯩꯄꯥꯛ ꯑꯃ ꯑꯣꯏꯅ ꯐꯖꯅ ꯇꯣꯏꯔꯕ ꯂꯝꯅꯦꯕ ꯑꯩꯈꯣꯏꯁꯦ꯫ ꯁꯦꯟꯇꯔꯅ ꯍꯦꯛꯇ ꯈꯨꯗꯣꯝꯕꯤ ꯆꯛ ꯆꯛ ꯅꯝꯃꯒ ꯇꯧꯕꯁꯦ ꯂꯦꯞꯄ ꯉꯝꯕ ꯂꯤꯗꯔꯁꯨ ꯃꯊꯧ ꯇꯥꯏꯌꯦꯕ ꯑꯩꯈꯣꯏ ꯁ꯭ꯇꯦꯠꯇꯒꯤꯀꯣ, ꯂꯩꯉꯥꯛꯇꯒꯤꯁꯨꯀꯣ꯫ ꯑꯩꯈꯣꯏ ꯃꯤ ꯑꯃꯅꯤ ꯈꯛꯇꯪ ꯇꯧ ꯌꯥꯔꯣꯏꯕ꯫ ꯑꯗꯨꯒꯨꯝꯕ ꯃꯇꯤꯛ ꯆꯥꯕ ꯂꯤꯗꯔ ꯑꯃꯁꯨ ꯑꯩꯈꯣꯏ ꯂꯩꯐꯝ ꯊꯣꯛꯏ꯫ ꯂꯩꯔꯤꯕ ꯃꯦꯗꯤꯌꯥꯁꯨ ꯑꯩꯈꯣꯏ ꯂꯧꯐꯝ ꯊꯣꯛꯄꯅ ꯄꯨꯂꯞ ꯃꯥꯟꯅꯔꯒ ꯆꯠꯇꯗꯅ ꯑꯃꯅ ꯑꯃꯗ ꯅꯝꯊꯅꯗꯧꯒꯤꯀꯣ, ꯀ꯭ꯋꯦꯁꯆꯟ ꯇꯧꯕ ꯌꯥꯅꯗꯕꯒꯤ, ꯑꯗꯨ ꯇꯧꯕꯒꯤ ꯇꯧꯔꯒ ꯍꯦꯛꯇ ꯇꯧꯅꯕꯒꯤ ꯇꯧꯔꯛꯏꯁꯦ, ꯁꯤꯁꯨ ꯄ꯭ꯂꯣꯏ ꯑꯃꯅꯦꯕꯁꯦ꯫ ꯑꯩꯈꯣꯏ ꯊꯨꯒꯥꯏꯒꯦ ꯁꯤꯜꯂꯛꯄ ꯀꯥꯡꯕꯨꯗꯨꯒꯤ ꯄ꯭ꯂꯣꯏꯅꯦꯕ꯫ ꯑꯩꯈꯣꯏ ꯃꯁꯦꯟ ꯃꯔꯛꯇ ꯀꯃꯥꯏꯅ ꯇꯧꯔꯛꯄ, ꯀꯃꯥꯏꯅ ꯃꯤꯁꯦ ꯐꯨꯗꯠꯂꯒ, ꯀꯤꯍꯜꯂꯒ ꯇꯧꯒꯦ ꯀꯥꯏꯅ ꯇꯧꯔꯛꯏꯕꯁꯦ, ꯁꯤꯁꯨ ꯈꯨꯠꯂꯥꯏ ꯑꯃꯅꯦꯕꯁꯦ꯫ ꯀ꯭ꯂꯥꯁꯤꯛ ꯑꯦꯛꯖꯥꯝꯄꯜꯗ ꯍꯤꯠꯂꯔꯒꯤ ꯃꯇꯝꯗ ꯃꯥꯒꯤ ꯄ꯭ꯔꯣꯄꯥꯒꯦꯟꯗꯥ ꯃꯦꯁꯤꯟ ꯑꯃ ꯑꯣꯏꯅ ꯃꯥꯒꯤ ꯑꯐꯕꯇꯪ ꯍꯥꯏꯔꯀꯥꯟꯗ ꯃꯥꯒꯤ ꯐꯠꯇꯕ ꯍꯥꯏꯔꯛꯄꯁꯤꯡꯗꯨꯅ ꯍꯦꯛꯇ ꯂꯣꯏꯁꯤꯟꯈꯤꯕꯒꯤ, ꯊꯨꯞꯆꯟꯈꯤꯕꯒꯤ, ꯀꯣꯟꯁꯦꯟꯇ꯭ꯔꯦꯁꯟ ꯀꯦꯝꯗ ꯍꯥꯞꯆꯤꯟꯈꯤꯕꯒꯤ ꯄꯥꯎꯗꯨ ꯂꯩꯔꯦꯗꯅ꯫ ꯑꯗꯨ ꯑꯩꯈꯣꯏꯗꯨꯅ ꯑꯗꯨꯃꯛꯇꯤ ꯀꯣꯟꯁꯦꯟꯇ꯭ꯔꯦꯁꯟ ꯇꯧꯗ꯭ꯔꯥ, ꯅꯣꯏ ꯂꯣꯀꯞꯀꯨꯝꯕ ꯖꯦꯜꯒꯨꯝꯕ ꯌꯥꯝ ꯆꯪꯉꯦꯅ ꯇꯥꯏ꯫ ꯍꯣꯏ꯫ FIR ꯇꯧꯔꯝꯅꯦ꯫ ꯅꯣꯏꯁꯨ ꯈꯪꯕ, ꯑꯩꯉꯣꯟꯗꯁꯨ ꯁꯃꯟ ꯂꯥꯛꯈ꯭ꯔꯕꯅꯦ꯫ ꯋꯥ ꯋꯥ ꯂꯥꯎꯈꯤꯗꯣꯏ ꯈꯕꯔꯗ ꯊꯥꯗꯣꯛꯇꯕꯅꯤ꯫ ꯂꯣꯏꯁꯤꯜꯂꯛꯄꯗ ꯃꯤꯌꯥꯝ ꯄꯨꯟꯅ ꯇꯣꯏꯅ ꯋꯥꯍꯪ ꯍꯪꯕ ꯂꯦꯞꯀꯨꯝꯁꯤ꯫ MPꯗꯁꯨ ꯍꯪꯁꯤ, ꯄꯥꯜꯂꯤꯕ ꯂꯩꯉꯥꯛꯇꯁꯨ ꯍꯪꯁꯤ, ꯄꯥꯎꯈꯨꯝ ꯐꯪꯅꯕ꯫ ꯂꯣꯏꯁꯤꯜꯂꯛꯄꯗ, ꯚꯤꯗꯤꯑꯣꯁꯤꯕꯨ ꯃꯤꯠꯌꯦꯡ ꯇꯥꯕꯤꯔꯤꯕ ꯈꯨꯗꯤꯡꯃꯛꯅ ꯏꯁꯥ ꯏꯁꯥꯒꯤ ꯋꯥꯈꯜꯂꯣꯟ ꯀꯃꯦꯟ ꯕꯣꯛꯁꯇ ꯊꯝꯕꯤꯔꯝꯃꯨ꯫